ꯃꯌꯥꯝꯕꯨ ꯇꯔꯥꯝꯅ ꯑꯣꯛꯆꯕꯒ ꯂꯣꯏꯅꯅ ꯄꯥꯟꯊꯣꯏ ꯃꯉꯥꯡꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯑꯃꯨꯛ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯑꯊꯧꯕ ꯃꯩꯇꯩ꯫ ꯑꯗꯨꯉꯩ ꯃꯇꯝ ꯑꯃꯒꯤ ꯋꯥꯔꯤꯅꯤ꯫ ꯃꯁꯛ ꯃꯇꯧ ꯌꯥꯝꯅ ꯐꯖꯕ ꯉꯥꯒꯤ ꯇꯨꯔꯦꯜ ꯑꯃ ꯂꯩꯕꯥꯛ ꯑꯃꯒꯤ ꯈꯨꯡꯒꯪ ꯑꯃꯗ ꯂꯩꯔꯝꯃꯤ꯫ ꯈꯨꯜ ꯑꯗꯨꯒꯤ ꯃꯤꯑꯣꯏꯁꯤꯡ ꯑꯗꯣ ꯉꯥꯅ ꯁꯧ ꯁꯥꯕ ꯇꯨꯔꯦꯜ ꯑꯗꯨ ꯂꯩꯔꯒꯁꯨ, ꯉꯥ ꯑꯗꯣ ꯃꯍꯥꯎ ꯑꯃꯠꯇ ꯌꯥꯎꯗꯕ ꯃꯔꯝꯅ, ꯉꯥꯁꯤꯡ ꯑꯗꯣ ꯑꯇꯣꯞꯄ ꯈꯨꯜꯁꯤꯡꯗ ꯌꯣꯟꯕꯗ ꯑꯃꯠꯇ ꯁꯤꯠꯂꯝꯗꯦ, ꯂꯩꯅꯔꯝꯗꯦ꯫ ꯅꯣꯡꯃ ꯈꯨꯡꯒꯪ ꯑꯗꯨꯗ ꯉꯥ ꯐꯥꯕ ꯃꯤꯑꯣꯏ ꯈꯔ ꯇꯨꯔꯦꯜ ꯑꯗꯨꯒꯤ ꯃꯄꯥꯜꯗ ꯉꯥ ꯐꯥꯅ ꯐꯥꯅ ꯆꯂꯥꯝꯕ ꯀꯧꯕ ꯅꯨꯄꯥ ꯑꯃꯅ, "ꯇꯥꯗ, ꯉꯛꯇꯤ ꯉꯛꯏꯀꯣ, ꯇꯨꯔꯦꯜ ꯑꯁꯤꯒꯤ ꯉꯥꯁꯤꯡꯁꯤ ꯐꯥꯕꯒꯤ ꯂꯣꯏꯕ ꯅꯥꯏꯗꯦꯀꯣ꯫ ꯀꯗꯣꯝꯗꯒꯤ ꯍꯧꯔꯛꯄ ꯉꯥꯁꯤꯡꯅꯣꯁꯨ ꯈꯪꯗꯦ꯫ ꯏꯟꯁꯤꯅ ꯍꯦꯛ ꯊꯥꯗꯕꯒ ꯉꯥꯁꯤꯡ ꯑꯁꯤꯅ ꯁꯧ ꯁꯥꯒꯩ ꯍꯦꯛꯇ ꯂꯛꯀꯅꯤ꯫ ꯑꯗꯨꯕꯨ ꯉꯥ ꯃꯔꯥꯡ ꯀꯥꯏꯔꯦ ꯍꯥꯏꯗꯨꯅꯁꯨ ꯉꯥꯁꯤꯡ ꯑꯁꯤꯗꯤ ꯃꯍꯥꯎꯁꯨ ꯑꯃꯠꯇ ꯌꯥꯎꯗꯦ, ꯌꯣꯟꯕꯁꯨ ꯁꯤꯠꯇꯦ꯫ ꯑꯣꯟꯊꯣꯛꯄꯅꯦ ꯑꯩꯈꯣꯏꯒꯤ ꯇꯨꯔꯦꯜ ꯑꯁꯤꯗ ꯐꯪꯂꯤꯕ ꯉꯥ ꯑꯁꯤꯒꯤ ꯃꯍꯥꯎꯁꯦ꯫ ꯇꯨꯔꯦꯜ ꯑꯁꯤꯒꯤ ꯏꯁꯤꯡ ꯑꯁꯤꯅ ꯑꯣꯏꯒꯗꯧꯔꯤꯔꯁꯨ ꯈꯪꯗꯦ꯫" ꯈꯣꯃꯩ ꯀꯧꯕ ꯉꯥ ꯌꯥꯝꯅ ꯐꯥꯕ ꯍꯩꯕ ꯅꯨꯄꯥ ꯑꯃꯅ, "ꯑꯉꯛꯄ ꯇꯨꯔꯦꯜꯅꯤ ꯃꯁꯤꯒꯤ ꯇꯨꯔꯦꯜꯁꯤ꯫ ꯃꯆꯨ ꯀꯌꯥꯅ ꯂꯩꯇꯦꯡꯕ ꯏꯁꯤꯡꯗ ꯂꯩ ꯃꯆꯨ ꯃꯈꯜ ꯀꯌꯥ ꯇꯥꯎꯔꯒ ꯂꯩꯕ ꯃꯥꯜꯂꯗ꯭ꯔꯅꯦ ꯉꯥꯁꯤꯡꯁꯦ꯫ ꯑꯗꯨꯕꯨ ꯐꯖꯈ꯭ꯔꯕ ꯉꯥꯁꯤꯡ ꯑꯁꯤ ꯃꯍꯥꯎꯗꯤ ꯑꯃꯠꯇ ꯌꯥꯎꯗꯦ꯫ ꯏꯁ, ꯏꯁ, ꯁꯔꯦꯡ ꯑꯣꯏꯒꯗꯧꯔꯤꯕꯅꯤꯅꯦ ꯑꯥꯗꯒꯤ ꯃꯔꯥꯡ ꯃꯔꯥꯡꯕ ꯃꯔꯛꯇ ꯆꯠꯂꯤꯕꯁꯦ꯫ ꯏꯅꯥꯎ ꯆꯂꯥꯝꯕ, ꯃꯁꯤꯃꯗꯤ ꯐꯥꯔꯣꯏꯁꯤꯍꯦ꯫ ꯌꯦꯡꯕ ꯌꯥꯝꯅ ꯐꯖꯩ, ꯊꯝꯁꯤ꯫" "ꯇꯥꯗ, ꯃꯁꯤꯒꯤ ꯁꯔꯦꯡꯁꯦ ꯑꯩꯈꯣꯏꯅ ꯐꯥꯔꯒ ꯆꯥꯊꯣꯛꯂꯕꯁꯨ ꯈꯨꯗꯛꯇ ꯃꯁꯤꯒ ꯃꯥꯟꯅꯕ ꯁꯔꯦꯡ ꯑꯃ ꯍꯦꯛꯇ ꯑꯗꯨꯝ ꯊꯣꯛꯂꯛꯀꯅꯤ꯫" "ꯀꯥꯎꯏꯅꯦ ꯑꯩꯁꯨ ꯏꯕꯣ꯫ ꯑꯗꯣ ꯏꯅꯥꯎ ꯆꯂꯥꯝꯕ, ꯉꯥꯁꯤꯡ ꯑꯁꯤꯒꯤ ꯊꯣꯛꯂꯛꯐꯝ ꯃꯐꯝ ꯑꯃꯗꯤ ꯈꯪꯗꯣꯛꯍꯧꯕꯅ ꯐꯅꯤ꯫ ꯑꯥ ꯑꯋꯥꯡꯂꯣꯝꯗ ꯎꯔꯤꯕ ꯆꯤꯡ ꯑꯇꯨꯝꯕꯁꯤꯗꯒꯤ ꯇꯥꯔꯛꯄ ꯏꯁꯤꯡ ꯑꯣꯏꯔꯒꯁꯨ ꯉꯥꯁꯤꯡꯁꯤꯗꯤ ꯀꯥꯏ ꯀꯥꯏꯗꯩꯅꯣ ꯄꯪꯊꯣꯛꯇ ꯊꯣꯛꯂꯛꯏ꯫ ꯑꯩꯈꯣꯏ ꯑꯅꯤꯅ ꯉꯥ ꯑꯁꯤꯒꯤ ꯊꯣꯛꯂꯛꯐꯝ ꯈꯪꯍꯧꯔꯕꯗꯤ ꯃꯐꯝ ꯑꯁꯤꯗ ꯀꯨꯝꯊꯔꯛꯇ꯭ꯔꯤꯕ ꯉꯥ ꯃꯈꯜꯁꯤꯡ, ꯃꯌꯥꯝꯅ ꯎꯗ꯭ꯔꯤꯕ ꯉꯥꯁꯤꯡ, ꯑꯩꯈꯣꯏ ꯑꯅꯤꯅ ꯍꯥꯟꯅ ꯐꯥꯗꯣꯛꯂꯒ ꯑꯅꯧꯕ ꯐꯖꯕ ꯉꯥꯁꯤꯡꯗꯣ ꯏꯁꯤꯡ ꯑꯅꯧꯕ ꯑꯃꯗ ꯌꯣꯛꯂꯒ ꯆꯥꯡꯌꯦꯡꯁꯤ ꯑꯃꯨꯛꯇ꯫ ꯃꯍꯥꯎ ꯁꯦꯝꯒꯠꯁꯤꯅꯦ꯫" "ꯍꯣꯏ ꯇꯥꯗ꯫ ꯑꯅꯧꯕ ꯇꯣꯈꯥꯏꯕ ꯉꯥꯁꯤꯡ ꯑꯗꯨꯅ ꯑꯩꯈꯣꯏ ꯑꯅꯤ ꯈꯛꯇꯅ ꯈꯪꯕ ꯇꯨꯔꯦꯜ ꯃꯆꯥ ꯑꯃꯗ ꯊꯩꯗꯣꯛꯂꯒ ꯌꯣꯛꯂꯒ ꯊꯝꯃꯒ ꯂꯣꯏꯔꯦ꯫ ꯃꯍꯥꯎ ꯂꯩꯅꯕ ꯊꯨꯝ ꯈꯔ ꯊꯥꯗꯔꯒ꯫" ꯆꯂꯥꯝꯕꯒ ꯈꯣꯏꯃꯣꯏꯒ ꯃꯈꯣꯏ ꯑꯅꯤꯗꯣ ꯋꯥꯈꯜ ꯃꯥꯟꯅꯈ꯭ꯔꯦ꯫ ꯅꯣꯡꯃ ꯉꯥ ꯃꯔꯥꯡ ꯀꯥꯏꯅ ꯐꯪꯕ ꯈꯨꯜ ꯑꯗꯨꯗ ꯉꯥ ꯂꯂꯣꯟꯕ ꯅꯨꯄꯥ ꯅꯍꯥ ꯑꯃꯒ ꯅꯨꯄꯤ ꯅꯍꯥ ꯑꯃꯒ ꯂꯥꯛꯂꯝꯃꯤ꯫ ꯑꯗꯨꯒ ꯀꯩꯊꯦꯜ ꯑꯗꯨꯗ ꯉꯥ ꯃꯆꯥ ꯃꯆꯥ ꯈꯔ ꯊꯥꯔꯒ ꯌꯣꯜꯂꯝꯃꯤ꯫ ꯃꯣꯏ ꯑꯅꯤꯅ ꯉꯥꯁꯤꯡꯗꯨ ꯌꯣꯜꯂꯤꯉꯩ ꯀꯩꯊꯦꯜ ꯐꯝꯕꯤ ꯅꯨꯄꯤ ꯑꯃꯅ, "ꯏꯕꯨꯡꯉꯣ, ꯅꯣꯏ ꯑꯅꯤꯅ ꯃꯐꯝꯁꯤꯗ ꯂꯥꯛꯂꯒ ꯉꯥ ꯌꯣꯜꯂꯤꯕꯗꯣ ꯀꯔꯤꯁꯨ ꯀꯥꯟꯅꯔꯣꯏ꯫ ꯈꯨꯜ ꯑꯁꯦ ꯉꯥ ꯃꯔꯥꯡ ꯀꯥꯏꯅ ꯐꯪꯕ ꯃꯐꯝꯅꯤ꯫ ꯇꯨ, ꯀꯩꯊꯦꯜꯁꯤꯗ ꯉꯥ ꯑꯃꯠꯇ ꯌꯣꯟꯗ꯭ꯔꯤꯕꯁꯦ ꯃꯁꯥ ꯃꯁꯥꯒꯤ ꯃꯌꯨꯝ ꯃꯌꯨꯝꯗ ꯉꯥ ꯁꯪꯕꯥꯏ ꯁꯪꯕꯥꯏ ꯂꯩꯕꯅꯅꯤ꯫" ꯉꯥ ꯌꯣꯟꯕ ꯂꯥꯛꯄ ꯑꯅꯤꯗꯣ ꯉꯥ ꯈꯔꯗꯨ ꯄꯨꯔꯒ ꯑꯇꯣꯞꯄ ꯃꯐꯝ ꯑꯃꯗ ꯑꯃꯨꯛ ꯆꯠꯈ꯭ꯔꯦ꯫ ꯃꯈꯣꯏ ꯑꯅꯤꯗꯨ ꯍꯦꯛ ꯆꯠꯈꯤꯕꯒ ꯃꯁꯛ ꯃꯇꯧ ꯌꯦꯡꯕꯗ ꯏꯪ ꯇꯞꯄꯤ ꯐꯖꯕꯤ ꯅꯨꯄꯤ ꯑꯃ ꯑꯃꯨꯛ ꯉꯥ ꯈꯔ ꯄꯨꯔꯒ ꯀꯩꯊꯦꯜ ꯑꯗꯨꯗ ꯌꯣꯟꯕ ꯆꯪꯂꯛꯂꯝꯃꯤ꯫ ꯑꯗꯨꯒ ꯃꯥꯒꯤ ꯉꯥ ꯈꯔꯗꯨ ꯊꯥꯔꯒ ꯌꯣꯟꯕ ꯍꯧꯔꯛꯄꯒ ꯀꯩꯊꯦꯜꯒꯤ ꯅꯨꯄꯤ ꯃꯌꯥꯏ ꯆꯟꯕꯤꯗꯨꯅ ꯌꯥꯝ ꯉꯛꯅ, "ꯏꯕꯦꯝꯃ, ꯅꯪꯒꯤ ꯉꯥꯗꯨꯗꯤ ꯀꯔꯤ ꯉꯥꯅꯣ ꯍꯥ? ꯉꯥꯗꯕꯨ ꯎꯆꯦꯛꯀꯨꯝꯅ ꯃꯁꯥ ꯄꯥꯟꯕꯁꯤꯕꯨ ꯃꯃꯩꯁꯨ ꯑꯣꯟꯊꯣꯛ ꯁꯥꯡꯅ ꯄꯥꯜꯂꯦꯗ꯫" "ꯏꯅꯦ, ꯉꯥ ꯑꯁꯤꯒꯤ ꯃꯃꯤꯡ ꯁꯕꯤꯔꯥꯡ ꯀꯧꯏ꯫ ꯃꯔꯨ ꯌꯥꯎꯗꯕ ꯉꯥꯅꯤ꯫ ꯉꯥ ꯑꯁꯦ ꯑꯩꯈꯣꯏꯒꯤ ꯏꯪꯈꯣꯜꯗ ꯂꯩꯕ ꯄꯨꯈ꯭ꯔꯤꯗꯒꯤꯅꯤ꯫ ꯃꯍꯥꯎꯁꯨ ꯌꯥꯝꯅ ꯂꯩ꯫" "ꯏ, ꯁꯕꯤꯔꯥꯡ ꯍꯥꯏꯕ? ꯑꯣ, ꯅꯪꯒꯤ ꯉꯥꯒꯤ ꯃꯁꯛꯁꯤꯗꯤ ꯌꯦꯡꯕꯗ ꯃꯤꯡꯁꯦꯜꯒꯨꯝ ꯂꯪꯉꯤꯅꯦꯍꯦ꯫ ꯑꯗꯨꯒ ꯉꯥ ꯑꯁꯤꯁꯨ ꯁꯔꯨ ꯄꯥꯟꯗꯦ ꯍꯥꯏꯕ꯫ ꯃꯥꯒꯤ ꯃꯁꯥꯒꯨꯞꯁꯤꯅꯤꯅꯦ ꯎꯆꯦꯛ ꯃꯁꯥ ꯃꯥꯜꯂꯤꯁꯦ꯫" "ꯏꯅꯦ, ꯑꯩꯅ ꯈꯪꯕꯗꯒꯤ ꯂꯩꯔꯝꯂꯕ ꯉꯥꯅꯤ ꯑꯩꯈꯣꯏ ꯄꯨꯈ꯭ꯔꯤꯗ꯫ ꯉꯥꯏꯈꯣ, ꯑꯩ ꯋꯥ ꯑꯃ ꯍꯥꯏꯒꯦ, ꯅꯪ ꯃꯨꯟꯅ ꯇꯥꯎ꯫ ꯑꯩꯈꯣꯏꯒꯤ ꯈꯨꯜ ꯑꯁꯤꯗ ꯇꯨꯔꯦꯜ ꯑꯃ ꯂꯩ꯫ ꯇꯨꯔꯦꯜ ꯑꯁꯤꯗꯁꯨ ꯉꯥ ꯃꯈꯜ ꯌꯥꯝꯅ ꯐꯪꯏ꯫ ꯇꯧꯕꯇꯕꯨ ꯉꯥꯁꯤꯡꯗꯣ ꯃꯍꯥꯎ ꯑꯃꯠꯇ ꯌꯥꯎꯗꯦ꯫ ꯉꯥ ꯑꯃꯅꯤ ꯍꯥꯏꯕꯒꯤ ꯆꯥꯔꯤꯕ ꯍꯥꯏꯕꯗꯨꯅꯤ, ꯑꯗꯨꯁꯨ ꯊꯨꯝ ꯇꯞ ꯇꯥꯈꯩ ꯍꯥꯞꯆꯤꯜꯂꯒ꯫ ꯑꯗꯣ ꯅꯪꯕꯨ ꯀꯔꯤ ꯈꯨꯜꯗꯒꯤꯅꯣ ꯍꯥ?" "ꯏꯅꯦ, ꯑꯩꯈꯣꯏꯒꯤ ꯈꯨꯜ ꯑꯗꯨꯒꯤ ꯃꯃꯤꯡꯁꯨ ꯁꯕꯤꯔꯥꯡ ꯀꯧꯏꯅ ꯏꯄꯨ ꯏꯕꯦꯟꯅ ꯍꯥꯏꯌꯦ꯫ ꯉꯥ ꯑꯁꯤꯁꯨ ꯁꯕꯤꯔꯥꯡ ꯀꯧꯏ꯫" ꯀꯩꯊꯦꯜ ꯀꯥꯟꯅꯔꯛꯄ ꯃꯤꯑꯣꯏꯁꯤꯡꯗꯣ ꯂꯝꯂꯦꯟꯕꯤꯅ ꯌꯣꯟꯅꯕ ꯄꯨꯔꯛꯄ ꯉꯥꯗꯨ ꯎꯕꯗ ꯑꯉꯛꯄ ꯑꯃꯗꯤ ꯆꯥꯅꯤꯡꯕ ꯑꯃꯁꯨ ꯄꯣꯛꯅꯔꯝꯃꯤ꯫ "ꯏꯕꯦꯝꯃ, ꯅꯪꯒꯤ ꯉꯥꯁꯤꯗꯤ ꯀꯗꯥꯏꯗꯒꯤ ꯐꯥꯔꯛꯄꯅꯣ ꯍꯥ?" "ꯏꯗꯣꯝꯆꯥ, ꯑꯩꯈꯣꯏꯒꯤ..." ꯂꯝꯂꯦꯟꯕꯤꯒꯤ ꯋꯥꯗꯨ ꯀꯩꯊꯦꯜ ꯐꯝꯃꯤ ꯅꯨꯄꯤꯗꯨꯅ ꯀꯛꯊꯠꯂꯒ, "ꯑꯩꯈꯣꯏꯒꯤ ꯇꯨꯔꯦꯜꯒꯤ ꯉꯥꯅꯤ꯫ ꯃꯁꯤꯒꯤ ꯉꯥꯁꯤ ꯈꯛꯇꯅꯤ ꯃꯍꯥꯎ ꯂꯩꯅ ꯆꯥꯕ ꯌꯥꯔꯤꯕꯁꯦ꯫" ꯀꯩꯊꯦꯜ ꯐꯝꯕꯤ ꯏꯅꯦꯗꯣ ꯂꯝꯂꯦꯟꯕꯤꯗ ꯌꯦꯡꯉꯒ ꯃꯉꯛ ꯅꯣꯝꯃꯤ꯫ "ꯀꯩꯒꯤꯅꯣ ꯏꯅꯦ ꯑꯁꯤꯅ ꯑꯩꯒꯤ ꯉꯥ ꯐꯥꯐꯝ ꯑꯇꯣꯞꯄꯗ ꯍꯥꯏꯍꯟꯅꯤꯡꯗ꯭ꯔꯤꯕꯁꯦ?" ꯉꯥ ꯂꯩꯕ ꯂꯥꯛꯄ ꯃꯤꯑꯣꯏꯁꯤꯡꯗꯣ ꯂꯝꯂꯦꯟꯕꯤꯅ ꯄꯨꯔꯛꯄ ꯉꯥꯁꯤꯡꯗꯣ ꯇꯥꯞ ꯇꯥꯞ ꯂꯥꯛꯅꯈ꯭ꯔꯦ꯫ ꯂꯝꯂꯦꯟꯕꯤꯅ ꯌꯣꯜꯂꯝꯕ ꯉꯥ ꯑꯗꯣ ꯃꯍꯥꯎ ꯑꯗꯨꯛꯀꯤ ꯃꯇꯤꯛ ꯂꯩꯕꯅ ꯉꯥꯒꯤ ꯇꯨꯔꯦꯜ ꯂꯩꯕ ꯈꯨꯜꯗꯣ ꯂꯝꯂꯦꯟꯕꯤꯒꯤ ꯉꯥꯇꯕꯨ ꯄꯥꯝꯅꯔꯝꯃꯤ ꯑꯃꯗꯤ ꯁꯥꯕꯤꯔꯥꯡ ꯍꯥꯏꯔꯤꯕ ꯉꯥ ꯑꯗꯨꯒꯤ ꯃꯍꯥꯎ ꯑꯗꯣ ꯃꯃꯤꯡ ꯐꯖꯅ ꯇꯥꯟꯅꯔꯝꯃꯤ꯫ ꯉꯥꯒꯤ ꯇꯨꯔꯦꯜ ꯂꯩꯕ ꯈꯨꯜ ꯑꯗꯨꯒꯤ ꯂꯩꯀꯥꯏ ꯑꯃꯗꯅꯤ ꯉꯥꯗ ꯌꯥꯝꯅ ꯆꯣꯞꯄ ꯃꯇꯩ ꯃꯅꯥꯎ ꯑꯅꯤꯈꯛ ꯉꯥ ꯐꯧꯔꯥ ꯑꯃ ꯌꯥꯏꯅ ꯌꯥꯏꯅ, "ꯃꯦꯝꯇꯣꯝꯕꯤ, ꯃꯁꯤꯅꯗꯤ ꯌꯥꯔꯣꯏꯕꯣ꯫ ꯉꯥ ꯑꯌꯥꯏꯕ ꯃꯍꯥꯎ ꯂꯩꯕ ꯄꯨꯊꯣꯛꯅꯕ ꯍꯣꯠꯅꯕꯗ ꯉꯥꯁꯤꯡꯁꯤ ꯌꯥꯏꯕꯗ ꯊꯨꯝ ꯕꯣꯔꯥ ꯕꯣꯔꯥ ꯆꯪꯅ, ꯉꯥꯁꯤꯡ ꯑꯁꯤꯗ ꯆꯥꯏꯕꯗ ꯉꯥ ꯌꯣꯟꯕꯒꯤ ꯁꯦꯟꯗꯣꯡꯒ ꯑꯃꯠꯇ ꯐꯪꯗ꯭ꯔꯦꯀꯣ ꯑꯩ꯫ ꯑꯗꯨꯒ ꯑꯃꯨꯛ ꯀꯗꯥꯏꯗꯒꯤ ꯂꯥꯛꯄ ꯉꯥ ꯃꯃꯤꯡꯅꯣ ꯁꯕꯤꯔꯥꯡ ꯍꯥꯏꯔꯤꯕꯗꯨꯅ? ꯃꯗꯨ ꯍꯦꯛ ꯌꯣꯜꯂꯛꯄꯗꯒꯤ ꯉꯥ ꯁꯤꯠꯄꯒꯤ ꯆꯥꯡ ꯌꯥꯝꯅ ꯍꯟꯊꯈ꯭ꯔꯦꯅꯦ꯫" ꯃꯦꯝꯇꯣꯝꯕꯤꯗꯨ ꯉꯥꯗꯨ ꯃꯊꯪꯒ ꯑꯣꯟꯅ ꯑꯣꯟꯅ, "ꯅꯠꯇ꯭ꯔꯒ ꯅꯨꯄꯥ, ꯑꯩꯈꯣꯏꯒꯤ ꯉꯥꯁꯦ ꯃꯊꯪꯗꯤ ꯌꯥꯏꯗꯕꯤꯗ ꯊꯣꯡꯉꯒ ꯌꯣꯜꯂꯁꯤꯔꯣ ꯍꯥ?" "ꯊꯣꯡꯕꯗꯨꯅ ꯊꯨꯝ ꯍꯦꯟꯅ ꯆꯪꯉꯤꯅꯦ ꯏꯕꯦꯝꯃ꯫ ꯐꯗꯤꯒꯣꯝ ꯄꯣꯂꯥꯡ ꯑꯃ ꯍꯩꯊꯔꯁꯨ ꯃꯅꯝ ꯐꯥꯎꯕ ꯅꯝꯗꯕ ꯉꯥꯁꯤꯕꯨ ꯀꯅꯥꯅ ꯆꯥꯒꯗꯣꯏꯅꯣꯅꯦ?" "ꯑꯩꯗꯤ ꯁꯕꯤꯔꯥꯡ ꯍꯥꯏꯔꯤꯕ ꯉꯥꯗꯣ ꯑꯍꯤꯡꯕ ꯑꯅꯤꯇꯕꯨ ꯂꯩꯔꯒ ꯌꯣꯛꯁꯤꯔ ꯈꯜꯂꯤꯕꯅꯤ, ꯆꯥꯔ ꯁꯟꯗꯣꯛꯅꯕ꯫" "ꯍꯌꯦꯡꯗꯣ ꯉꯥꯌꯣꯟꯕꯤꯔꯥ ꯉꯥꯌꯣꯟꯕꯔꯥ ꯑꯗꯨꯒꯤ ꯃꯅꯥꯛꯇ ꯆꯠꯂꯒ ꯉꯥꯗꯣ ꯑꯃ ꯍꯥꯟꯅ ꯂꯩꯔꯨꯁꯤ, ꯀꯩꯗꯧꯕꯒꯦ ꯅꯨꯄꯥ? ꯑꯅꯤ ꯑꯍꯨꯝꯂꯛ ꯂꯩꯔꯒ ꯑꯍꯤꯡꯕ ꯑꯇꯦꯛꯄ ꯉꯥ ꯆꯥꯅꯤꯡꯉꯦ ꯒꯤꯠ ꯅꯝꯁꯤ꯫" ꯁꯣꯝꯗ ꯈꯨꯜ ꯑꯗꯨꯒꯤ ꯑꯇꯣꯞꯄ ꯂꯩꯀꯥꯏ ꯑꯃꯗꯅꯤ ꯁꯥꯕ ꯂꯣꯏꯁꯤꯜꯂꯛꯂꯕ ꯌꯨꯝ ꯑꯃꯒꯤ ꯂꯝꯌꯥꯏꯗꯅꯤ꯫ ꯌꯨꯝ ꯁꯥꯕ ꯅꯨꯄꯥ ꯑꯍꯨꯝ ꯃꯩ ꯇꯦꯛꯅ ꯇꯦꯛꯅ ꯑꯉꯧ ꯀꯧꯕ ꯅꯨꯄꯥ ꯑꯃꯅ, "ꯃꯁꯤꯒꯤ ꯃꯩꯇꯥꯜꯁꯤꯗꯤ ꯌꯣꯠꯁꯕꯤ ꯃꯊꯛꯁꯤꯗ ꯈꯥꯡꯖꯥꯎ ꯑꯃ ꯒꯤꯠ ꯂꯥꯎ ꯊꯥꯡꯒꯠꯂꯒ ꯉꯥꯅꯨ ꯍꯥ ꯍꯥ ꯀꯥꯝꯕ ꯑꯃ ꯃꯍꯤ ꯅꯪꯇꯛ ꯇꯧꯅ ꯊꯣꯡꯉꯒ ꯍꯤꯗꯥꯛ ꯃꯆꯥ ꯑꯃ ꯄꯥꯏꯔꯒ ꯀꯣꯊ ꯀꯣꯊ ꯃꯥꯔꯤꯔꯗꯤ, ꯃꯅꯦ, ꯃꯩꯗꯣ ꯈꯔ ꯀꯟꯅ ꯊꯥꯁꯤ꯫ ꯐꯛꯂꯥꯡꯒꯤ ꯂꯩꯕꯥꯛꯁꯦ ꯈꯔ ꯊꯨꯅ ꯀꯪꯅꯕ꯫ ꯀꯥꯆꯤꯜꯁꯤꯗꯁꯨ ꯈꯥꯡ ꯑꯃꯁꯨ ꯂꯩꯔꯤꯅꯦ꯫ ꯉꯥꯅꯨ ꯂꯥꯕ ꯑꯃꯗꯤ ꯅꯤꯛ ꯅꯤꯛ ꯂꯥꯎꯅ ꯆꯜꯂꯅꯤꯁꯦ, ꯃꯥꯒꯤ ꯕꯤꯖꯣꯏꯒꯤ ꯈꯥꯡꯁꯦ꯫" ꯏꯅꯥꯎꯆꯥꯅ, "ꯇꯥ ꯑꯉꯧ, ꯌꯨꯝꯁꯨ ꯁꯥꯕ ꯂꯣꯏꯁꯤꯜꯂꯛꯂꯦ꯫ ꯇꯥ ꯕꯤꯖꯣꯏꯗ ꯏꯟꯁꯥꯡ ꯑꯍꯥꯎꯕ ꯑꯃꯗꯤ ꯆꯥꯁꯦ ꯍꯥꯏꯌꯨꯗꯅ꯫ ꯌꯨꯝ ꯁꯥꯕ ꯍꯦꯛ ꯍꯧꯕꯗꯒꯤ ꯏꯟꯁꯥꯡ ꯆꯔꯥ ꯑꯃꯇꯁꯨ ꯄꯤꯖꯗꯦ꯫ ꯍꯩꯊꯥ ꯄꯣꯊꯥꯅꯦꯗꯅꯁꯨ ꯊꯔꯥꯏ ꯀꯣꯛꯄꯤ ꯑꯔꯧꯕ ꯑꯀꯥꯕ ꯈꯔ ꯄꯤꯔꯛ, ꯀꯧꯖꯦꯡ ꯑꯉꯧꯕ ꯈꯔ ꯄꯤꯔꯛ꯫ ꯑꯩꯈꯣꯏꯅ ꯑꯁꯨꯛ ꯌꯥꯝꯅ ꯌꯨꯝ ꯃꯁꯤꯡ ꯈꯪꯗꯅ ꯁꯥꯔꯛꯄꯗ ꯁꯨꯃꯥꯏꯅ ꯍꯩꯊꯥ ꯄꯣꯊꯥ ꯀꯅꯥꯅ ꯊꯥꯅꯔꯛꯀꯦꯅꯦ? ꯅꯠꯇ꯭ꯔꯅꯦ ꯃꯅꯤ? ꯅꯠꯇ꯭ꯔꯣ ꯇꯥ ꯑꯉꯧ?" ꯃꯅꯤꯅ, "ꯑꯗꯨꯅꯤ ꯏꯇꯥꯎ, ꯃꯣꯏꯁꯨ ꯏꯟꯁꯥꯡ ꯆꯔꯥ ꯑꯃꯠꯇꯗꯤ ꯄꯤꯖꯕ ꯌꯥꯕꯅꯤ꯫ ꯑꯩ ꯍꯥꯏꯔꯒ ꯌꯦꯡꯒꯦ꯫ ꯀꯔꯤꯅꯣ? ꯍꯩ ꯍꯩ ꯏꯅꯥꯎꯆꯥ, ꯌꯦꯡꯉꯨꯅꯦ꯫ ꯌꯨꯝ ꯃꯄꯨ ꯕꯤꯖꯣꯏꯒꯤ ꯃꯈꯨꯠꯇ ꯐꯖꯕ ꯉꯥ ꯑꯃ ꯌꯥꯜꯂꯒ ꯄꯨꯁꯤꯟꯈ꯭ꯔꯦꯅꯦ꯫ ꯀꯔꯤ ꯉꯥꯅꯣ ꯃꯥꯒꯤ ꯉꯥꯁꯤꯗꯤ? ꯃꯃꯩ ꯃꯁꯥꯀꯥꯁꯤꯗꯤ ꯎꯆꯦꯛꯃꯨꯛ ꯁꯥꯡꯉꯤꯅꯦ꯫ ꯏꯅꯥꯎꯆꯥ, ꯉꯥꯏꯈꯣ, ꯑꯩ ꯕꯤꯖꯣꯏꯒꯤ ꯃꯅꯥꯛꯇ ꯑꯃꯨꯛꯇ ꯆꯪꯂꯨꯒꯦ꯫" ꯑꯉꯧꯗꯨ ꯕꯤꯖꯣꯏꯒꯤ ꯃꯅꯥꯛꯇ ꯆꯪꯈ꯭ꯔꯦ꯫ ꯁꯣꯝꯗ ꯕꯤꯖꯣꯏꯗꯣ ꯃꯥꯒꯤ ꯌꯨꯝ ꯑꯍꯟꯕꯗꯨꯗ ꯀꯥꯈꯠꯀꯦ ꯇꯧꯕꯒ, "ꯕꯤꯖꯣꯏ, ꯀꯔꯤ ꯉꯥꯅꯣ ꯁꯤꯗꯤ?" ꯕꯤꯖꯣꯏꯗꯣ ꯃꯥꯒꯤ ꯄꯥꯏꯔꯤꯕ ꯉꯥꯗꯣ ꯅꯥꯀꯟꯗ ꯁꯠ ꯂꯥꯎꯅ ꯂꯣꯠꯁꯤꯜꯂꯒ, "ꯉꯥꯁꯤꯔ ꯑꯉꯧ? ꯀꯩꯊꯦꯜ ꯉꯥꯅꯤ꯫ ꯅꯨꯄꯤ ꯃꯄꯥꯝꯗ ꯊꯤꯜꯂꯨꯒꯦꯅ ꯁꯣꯜꯂꯛꯄꯅꯤ꯫" ꯇꯥꯟꯖꯥꯗꯨꯗ ꯕꯤꯖꯣꯏꯒꯤ ꯅꯨꯄꯤꯒ ꯃꯆꯥ ꯑꯅꯤꯒꯗꯣ ꯍꯦꯛ ꯊꯣꯛꯂꯛꯏ꯫ "ꯀꯩꯅꯣ, ꯉꯥꯗꯣ ꯁꯦꯝꯗꯣꯛꯂꯨꯔꯒꯦ, ꯆꯥꯛ ꯂꯥꯝꯕꯅ ꯌꯥꯗ꯭ꯔꯕꯅꯤ꯫" "ꯉꯥꯏꯈꯣꯏ, ꯅꯣꯏ ꯏꯃꯥꯒꯤ ꯊꯤꯟꯅꯕꯅꯤ꯫" "ꯀꯔꯤꯅꯣ ꯃꯄꯥ, ꯏꯃꯥꯗꯤ ꯁꯤꯈꯤꯕ ꯆꯍꯤ ꯍꯥꯏꯔꯦ꯫" "ꯍꯩ, ꯇꯨꯃꯤꯟ ꯂꯩꯌꯨ꯫ ꯑꯉꯥꯡꯁꯤꯒꯤ ꯃꯃꯥꯅ ꯆꯥꯅꯕ ꯊꯤꯜꯂꯨꯒꯦ ꯇꯧꯕꯅꯤ꯫" "ꯑꯉꯥꯡꯁꯤꯒꯤ ꯑꯇꯣꯞꯄ ꯀꯔꯝꯕ ꯃꯃꯥ ꯑꯃꯨꯛ ꯂꯩꯔꯤꯕꯒꯦ ꯃꯄꯥ?" "ꯑꯩꯅ ꯐꯥꯒꯤ ꯇꯧꯔꯒ ꯅꯣꯛꯀꯦꯗꯤ ꯍꯥꯏꯗꯤ ꯑꯉꯥꯎꯕꯤꯁꯤꯗꯤ꯫" "ꯕꯤꯖꯣꯏ, ꯌꯨꯝ ꯁꯥꯔꯤꯕ ꯑꯉꯥꯡꯁꯤꯡꯁꯤꯒꯤ ꯏꯟꯁꯥꯡ ꯆꯔꯥ ꯑꯍꯥꯎꯕ ꯑꯃꯠꯇꯗꯤ ꯄꯤꯖꯁꯤꯗꯅ꯫ ꯈꯨꯠꯁꯨꯃꯜꯁꯨ ꯐꯅ ꯀꯨꯏꯔꯦ ꯁꯣꯛꯂꯤꯕꯁꯦ꯫ ꯑꯉꯧ, ꯀꯣꯟꯅ ꯆꯥꯁꯤꯗ꯫ ꯍꯦꯔꯥ ꯕꯤꯖꯣꯏ, ꯅꯪꯅ ꯄꯤꯖꯅꯤꯡꯂꯕꯗꯤ ꯉꯁꯤꯁꯨ ꯄꯤꯖꯕ ꯑꯗꯨꯝ ꯌꯥꯏꯗ꯫ ꯀꯣꯟꯅ ꯄꯤꯖꯔꯁꯤꯗ ꯇꯥꯟꯗ꯫ ꯑꯗꯨꯅꯤ ꯀꯩꯅꯣ ꯑꯩꯅ ꯍꯥꯏꯔꯤꯕꯁꯤꯁꯨ꯫ ꯀꯣꯟꯅ ꯆꯥꯔꯁꯤ ꯑꯉꯧ꯫ ꯍꯩ, ꯅꯪꯒꯤ ꯉꯥꯁꯤ ꯆꯥꯒꯦ ꯍꯥꯏꯕ ꯅꯠꯇꯦ꯫ ꯊꯥ 2 ꯍꯦꯟꯅ ꯊꯕꯛ ꯁꯨꯔꯛꯂꯤꯕ ꯑꯉꯥꯡꯁꯤꯡꯁꯤꯗ ꯌꯦꯟ ꯆꯔꯥ ꯑꯃ ꯐꯥꯎ ꯄꯤꯖꯕ ꯉꯝꯂꯣꯏꯗꯕ ꯑꯣꯏꯔꯗꯤ ꯀꯔꯤꯒꯤ ꯌꯨꯝꯁꯦ ꯁꯥꯔꯤꯕꯅꯣꯅꯦ? ꯌꯨꯝꯁꯦ ꯑꯩꯅꯅꯤꯅꯦ ꯂꯧꯔꯤꯕꯁꯦ꯫ ꯑꯩꯅ ꯄꯤꯖꯒꯗꯧꯕꯁꯨ ꯅꯪꯅ ꯑꯩꯒꯤ ꯈꯨꯠꯁꯨꯃꯜ ꯐꯥꯎꯕ ꯄꯤꯕ꯭ꯔꯥ ꯍꯥ? ꯀꯥꯟꯅꯗꯕ ꯋꯥ꯫ ꯑꯉꯧꯗꯣ ꯐꯤ ꯀꯥꯝꯂꯝꯂꯒ ꯊꯣꯛꯈ꯭ꯔꯦ꯫ ꯑꯉꯧꯁꯤ ꯃꯣꯏꯅ ꯁꯥꯔꯤꯕ ꯑꯩꯒꯤ ꯌꯨꯝꯁꯤ ꯃꯩꯒ ꯑꯃꯨꯛ ꯊꯥꯗꯣꯛꯂꯝꯗꯅꯕ꯫ ꯑꯁ, ꯅꯪꯁꯨ ꯉꯥꯗꯣ꯫ ꯏꯃꯥꯏ, ꯉꯥ ꯃꯁꯛ ꯈꯨꯐꯖꯁꯤꯗꯤ꯫ ꯑꯁ, ꯇꯤꯟ ꯑꯗꯨꯝ ꯆꯨꯡꯉꯤꯌꯦ꯫ ꯀꯨꯏꯔꯕꯅꯦ ꯃꯁꯤꯒꯤ ꯉꯥꯁꯦ, ꯁꯕꯤꯔꯥꯡꯁꯦ ꯑꯃꯨꯛꯇ ꯆꯥꯒꯦ ꯈꯜꯂꯛꯂꯤꯁꯦ꯫ ꯍꯦꯔꯥ ꯅꯨꯄꯤ, ꯅꯪꯁꯨ ꯅꯆꯤꯟ ꯊꯤꯃꯟꯈ꯭ꯔꯦ꯫ ꯉꯔꯥꯡ ꯉꯍꯥꯟꯇ ꯃꯉꯥꯏꯔꯤ ꯉꯥꯁꯤꯅ ꯀꯩꯊꯦꯜꯗ ꯌꯣꯟꯕꯗꯤ꯫ ꯀꯔꯤꯅꯣꯗ ꯅꯨꯄꯥ, ꯉꯥꯏꯕꯁꯤꯃ ꯀꯨꯏꯕ ꯂꯩꯇꯦ꯫ ꯀꯥꯎꯔꯕꯣ ꯍꯥ ꯅꯪ? ꯉꯥꯗꯨꯁꯨ ꯂꯩꯔꯛꯂꯕꯗꯤ ꯈꯨꯗꯩꯅ ꯌꯣꯝꯃꯒ ꯄꯨꯔꯛꯎ ꯌꯥꯗ꯭ꯔꯣ? ꯇꯨꯃꯤꯟ ꯂꯩꯌꯨ ꯍꯦ꯫ ꯈꯨꯗꯩ ꯑꯃꯈꯛ ꯁꯦꯠꯄꯁꯤꯅ ꯉꯥꯁꯤ ꯌꯣꯝꯃ ꯂꯥꯛꯑꯗꯤ ꯑꯩꯗꯤ ꯀꯔꯤ ꯑꯃꯨꯛ ꯁꯦꯠꯂꯒ ꯂꯥꯛꯇꯧꯔꯤ ꯍꯥ? ꯆꯥꯕ ꯐꯪꯅꯗꯕ ꯉꯥꯁꯤ ꯂꯩꯔꯛꯂꯒ ꯀꯔꯤꯒꯤ ꯂꯣꯠꯂꯒ ꯑꯃꯨꯛ ꯄꯨꯔꯛꯇꯣꯏꯅꯣ? ꯉꯥ ꯑꯁꯤ ꯆꯥꯔꯒ ꯑꯩꯒꯤ ꯏꯀꯥꯏ ꯈꯨꯝꯅꯕ ꯍꯦꯟꯒꯠꯂꯕꯅꯤ ꯈꯪꯉꯨ, ꯅꯨꯄꯤ ꯅꯪꯁꯨ ꯉꯁꯤꯗꯒꯤ꯫ ꯕꯤꯖꯣꯏꯒꯤ ꯅꯨꯄꯤꯗꯨ ꯁꯨꯛꯇꯣꯛꯂꯒ ꯃꯃꯥꯏꯗꯨ ꯏꯃꯨꯡꯗ ꯂꯩꯁꯤꯜꯂꯒ, "ꯅꯇꯣꯝꯇꯔꯣ ꯉꯥꯁꯦ ꯆꯥꯔꯒ ꯏꯀꯥꯏ ꯈꯨꯝꯅꯕ ꯍꯦꯟꯒꯠꯇꯣꯏꯁꯦ?" ꯁꯣꯝꯗ ꯃꯅꯤꯅ ꯑꯉꯧꯗ, "ꯇꯥ ꯑꯉꯧ, ꯌꯨꯝꯁꯦ ꯃꯩ ꯊꯥꯗꯣꯛꯂꯝꯂꯒ ꯆꯠꯈ꯭ꯔꯁꯤꯔꯣ?" "ꯃꯗꯨꯒꯨꯝꯕ ꯋꯥꯈꯜ ꯈꯟꯕ ꯐꯠꯇꯦ꯫ ꯑꯩꯈꯣꯏꯅ ꯁꯥꯕ ꯌꯨꯝꯅꯤ꯫" ꯏꯅꯥꯎꯆꯥꯅ, "ꯇꯥ ꯑꯉꯧ, ꯑꯁꯨꯛ ꯃꯕꯨꯛ ꯐꯠꯇꯕ ꯃꯤꯁꯤꯒꯤ ꯌꯨꯝꯁꯦ ꯑꯩꯈꯣꯏꯒꯤ ꯈꯨꯠꯁꯤꯅ ꯀꯩꯒꯤ ꯁꯥꯕ ꯌꯥꯎꯔꯤꯅꯣ? ꯀꯗꯥꯏ? ꯀꯝꯊꯤꯗꯣ ꯄꯤꯔꯛꯑꯣ, ꯈꯨꯠꯁꯦ ꯑꯃꯨꯛꯇ꯫" "ꯍꯦ, ꯍꯦ, ꯉꯥꯎꯔꯛꯈꯤꯅꯨ ꯏꯅꯥꯎꯆꯥ꯫ ꯈꯨꯠꯁꯨꯃꯟ ꯄꯤꯗ꯭ꯔꯤ ꯐꯥꯎꯕ ꯃꯈꯥ ꯇꯥꯅ ꯌꯨꯝ ꯁꯥꯊꯔꯔꯣꯏꯁꯤ꯫ ꯌꯨꯝꯊꯛ ꯑꯁꯦ ꯀꯨꯞꯈꯤꯔꯣꯏꯁꯤ꯫ ꯍꯧꯖꯤꯛ ꯅꯣꯡ ꯆꯨꯕ ꯃꯇꯝꯅꯤꯗꯅ, ꯐꯛꯂꯥꯡ ꯋꯥꯏ ꯇꯩꯕꯁꯦ ꯅꯣꯡꯅ ꯐꯨꯗꯤꯠ ꯐꯨꯒ ꯌꯩꯔꯒ ꯈꯪꯗꯧꯕꯅꯤ꯫" ꯅꯨꯃꯤꯗꯥꯡꯅꯤ꯫ ꯕꯤꯖꯣꯏꯒꯤ ꯆꯥꯛꯈꯨꯝꯗꯅꯤ꯫ ꯃꯇꯩ ꯃꯅꯥꯎꯗꯨꯒ ꯑꯉꯥꯡ ꯑꯅꯤꯗꯨꯒ ꯆꯥꯛ ꯀꯟꯅ ꯆꯥꯔꯤ꯫ ꯕꯤꯖꯣꯏꯒꯤ ꯃꯆꯥꯅꯨꯄꯥꯅ, "ꯕꯥꯖꯤ꯫" "ꯀꯔꯤ ꯇꯧꯔꯤ ꯏꯕꯨꯡꯉꯣ?" "ꯕꯥꯖꯤ, ꯑꯩꯒꯤꯗꯤ ꯑꯂꯨ ꯉꯥꯛꯇ, ꯃꯔꯨ ꯐꯥꯎꯕ ꯍꯥꯞꯄꯤꯔꯛꯇꯦ ꯏꯃꯥꯅ꯫" "ꯃꯃꯥ, ꯅꯪꯕꯨ ꯑꯉꯥꯡꯒꯤ ꯉꯥ ꯃꯔꯨ ꯍꯥꯞꯄꯤꯗ꯭ꯔꯕꯣ ꯍꯥ? ꯑꯁ, ꯃꯣꯔꯣꯛꯁꯤꯗꯤ꯫" "ꯀꯗꯥꯏꯗꯒꯤ ꯃꯔꯨꯅꯣ ꯃꯄꯥ? ꯃꯔꯨ ꯌꯥꯎꯕ ꯉꯥ ꯅꯠꯇꯦ꯫ ꯃꯔꯨ ꯑꯃꯠꯇ ꯌꯥꯎꯗꯦ꯫" "ꯀꯔꯤꯅꯣ ꯍꯥꯏꯔꯤꯁꯤꯕꯣ? ꯃꯌꯥ ꯐꯥꯎꯕꯗꯤ ꯄꯥꯜꯂꯝꯅꯤꯅ ꯉꯥꯗꯣ?" "ꯃꯌꯥꯁꯨ ꯌꯥꯎꯗꯦ꯫ ꯃꯔꯨ ꯍꯥꯏꯕ ꯖꯥꯠꯁꯦ ꯃꯔꯨ ꯑꯃꯠꯇ ꯌꯥꯎꯗꯦ꯫" ꯕꯤꯖꯣꯏꯗꯨ ꯃꯆꯥꯅꯨꯄꯥꯒꯤ ꯇꯦꯡꯀꯣꯠꯇꯨ ꯌꯦꯡꯂꯒ, "ꯏꯕꯨꯡꯉꯣ, ꯉꯥꯁꯦ ꯃꯔꯨ ꯌꯥꯎꯗꯦ ꯍꯥꯏꯅꯦ꯫" "ꯕꯥꯖꯤ, ꯉꯥ ꯃꯇꯣꯡꯁꯨ ꯍꯥꯞꯄꯤꯔꯛꯇꯦ ꯏꯃꯥꯅ꯫" "ꯍꯩ ꯃꯃꯥ, ꯅꯪꯕꯨ ꯑꯉꯥꯡꯒꯤ ꯉꯥ ꯃꯇꯣꯡꯁꯨ ꯍꯥꯞꯄꯤꯗ꯭ꯔꯕꯣ?" "ꯀꯔꯤꯅꯣ ꯃꯄꯥ, ꯑꯉꯥꯡꯁꯤꯁꯨ ꯉꯥꯁꯤ ꯄꯤꯖꯔꯒ ꯏꯖꯠ ꯂꯩꯍꯜꯂꯒꯦ ꯍꯥꯏꯔꯣ ꯅꯪꯗꯧꯅ? ꯑꯩꯈꯣꯏ ꯂꯣꯏꯅꯃꯛ ꯆꯞ ꯃꯥꯟꯅꯅ ꯏꯖꯠ ꯂꯩꯃꯤꯟꯅꯔꯁꯦ ꯍꯥꯏꯔꯣ? ꯏꯕꯨꯡꯉꯣ, ꯅꯪꯗꯤ ꯉꯥ ꯊꯣꯡꯕ, ꯌꯦꯟ ꯊꯣꯡꯕ ꯆꯥꯕ ꯈꯨꯗꯤꯡ ꯃꯔꯨꯗ ꯍꯥꯏꯕꯅꯤ꯫ ꯑꯗꯣ ꯁꯕꯤꯔꯥꯡ ꯍꯥꯏꯔꯤꯕ ꯉꯥꯁꯤꯗꯤ ꯃꯔꯨ ꯑꯃꯠꯇ ꯌꯥꯎꯔꯝꯗ꯭ꯔꯦ꯫ ꯑꯗꯨꯅ ꯅꯪ ꯉꯥꯁꯦ ꯆꯥꯔꯨꯔꯅꯨ꯫ ꯀꯣꯟꯅ ꯑꯩꯈꯣꯏꯒꯤ ꯇꯨꯔꯦꯜꯗ ꯐꯪꯕ ꯉꯥꯗꯣ, ꯑꯗꯨꯒꯤ ꯉꯥꯗꯨꯒꯤ ꯃꯔꯨꯗꯣ ꯍꯥꯞꯄꯒꯅꯦ ꯑꯃꯨꯛ ꯆꯥꯔꯁꯤꯀꯣ꯫" ꯃꯆꯥꯅꯨꯄꯥꯗꯣ ꯃꯃꯥꯗ ꯃꯄꯨꯛꯅꯤꯡ ꯅꯨꯡꯁꯤꯅ ꯌꯦꯡꯂꯒ ꯆꯥꯛꯇꯨ ꯆꯥꯔꯤ꯫ ꯕꯤꯖꯣꯏꯗꯣ ꯃꯆꯥꯅꯨꯄꯤꯗ ꯑꯃꯨꯛ ꯌꯦꯡꯂꯒ, "ꯏꯕꯦꯝꯃ, ꯅꯪꯕꯨ ꯆꯥꯛꯇꯣ ꯆꯥꯗ꯭ꯔꯕ꯭ꯔꯅꯦ ꯍꯥ?" "ꯕꯥꯖꯤ, ꯑꯩꯗꯤ ꯏꯃꯥꯅ ꯀꯩꯅꯣꯝ ꯇꯧꯕ ꯈꯪꯉꯤ꯫" "ꯍꯦ, ꯑꯩꯅ ꯀꯩ ꯇꯧꯕ ꯈꯪꯍꯧꯏ ꯅꯪ, ꯍꯥ?" "ꯑꯩꯗꯤ ꯇꯥꯆꯧꯗ ꯉꯥ ꯃꯇꯣꯡ ꯍꯥꯞꯄꯤꯗ꯭ꯔꯗꯤ ꯅꯪꯅ ꯉꯁꯥꯏ ꯉꯥ ꯑꯌꯥꯏꯕ ꯐꯤꯖꯤꯗ ꯌꯦꯞꯁꯤꯟꯈꯤꯕꯗꯣ ꯍꯥꯏꯗꯣꯛꯀꯅꯤ꯫ ꯕꯥꯖꯤ, ꯏꯃꯥꯁꯦ ꯉꯁꯥꯏ ꯉꯥ ꯊꯣꯡꯅ ꯊꯣꯡꯅ ꯀꯣꯊꯔꯒ ꯌꯥꯝ ꯆꯥꯈꯤꯕꯅꯤ꯫" ꯕꯤꯖꯣꯏꯒꯤ ꯅꯨꯄꯤꯗꯨ ꯃꯆꯥꯅꯨꯄꯤꯗ ꯁꯨꯛꯇꯣꯛꯂꯒ ꯌꯦꯡꯉꯤ, ꯑꯗꯨꯒ ꯆꯥꯛ ꯆꯥꯛꯈꯨꯝ ꯐꯖꯕ ꯑꯃ ꯃꯈ꯭ꯌꯥꯠꯇ ꯒꯤꯠ ꯂꯥꯎꯅ ꯅꯝꯁꯤꯟꯈꯤ꯫ ꯕꯤꯖꯣꯏꯗꯨ ꯃꯥꯒꯤ ꯅꯨꯄꯤ ꯇꯃꯨꯕꯤꯗ ꯌꯦꯡꯉꯒ, "ꯑꯗꯨꯗꯤ ꯑꯩꯅ ꯆꯥꯔꯤꯁꯤ ꯂꯨꯈꯥꯛ ꯇꯥꯔꯦ ꯍꯥ ꯇꯃꯨꯕꯤ?" "ꯀꯔꯤꯅꯣꯗ ꯅꯨꯄꯥ, ꯈꯥꯕꯩꯅ ꯀꯣꯠꯊꯔꯒ ꯄꯨꯈꯝꯗ ꯍꯥꯞꯄꯒ ꯆꯥꯕꯕꯨ?" "ꯅꯠꯇꯦ ꯀꯩꯁꯨ, ꯈꯥꯡꯗꯩ ꯃꯈꯨꯠꯅ ꯂꯧꯔꯒ ꯆꯥꯕꯅꯤ ꯕꯥꯖꯤ, ꯑꯗꯨꯒ ꯃꯔꯩꯁꯨ ꯄꯣꯛꯈꯤꯕꯅꯤ ꯏꯃꯥꯒꯤ꯫" ꯕꯤꯖꯣꯏꯒꯤ ꯃꯆꯥꯅꯨꯄꯥꯗꯣ ꯃꯆꯟꯅꯨꯄꯤꯗ ꯌꯦꯡꯉꯒ ꯅꯣꯛꯂꯤ꯫ "ꯅꯊꯤꯕꯣꯡ ꯑꯗꯨꯛ ꯂꯥꯎꯕ, ꯑꯩꯅ ꯉꯁꯥꯏꯗꯒꯤ ꯐꯃꯨꯡꯗ ꯏꯟꯁꯥꯡ ꯃꯅꯝꯁꯤ ꯁꯨꯠ ꯁꯨꯠ ꯅꯝꯂꯒ ꯇꯤꯟ ꯀꯨꯠ ꯀꯨꯠ ꯌꯣꯠꯂꯒ ꯆꯥꯛ ꯂꯣꯏꯕ ꯉꯥꯏꯔꯤ꯫ ꯑꯗꯨꯒ ꯅꯪꯅ ꯅꯇꯣꯝꯇ ꯍꯨꯝ ꯍꯨꯝꯗꯅ ꯆꯥꯕ꯫ ꯑꯗꯨꯒ ꯑꯩꯉꯣꯟꯗ ꯑꯃꯥꯡꯕꯁꯤ ꯄꯤꯖꯔꯤꯅꯤꯅꯦ ꯍꯥ? ꯅꯪꯒꯤ ꯂꯨꯈꯥꯛꯁꯤꯗꯤ ꯅꯣꯏ ꯅꯄꯥꯗ ꯍꯦꯛ ꯄꯤꯖꯧꯆꯣ, ꯇꯨ!" ꯕꯤꯖꯣꯏꯗꯣ ꯃꯥꯒꯤ ꯆꯥꯛ ꯏꯟꯁꯥꯡꯗꯣ ꯃꯆꯥꯅꯨꯄꯥꯗ ꯂꯥꯛꯇꯅ ꯏꯟꯁꯤꯜꯂꯝꯂꯒ ꯕꯤꯖꯣꯏꯗꯣ ꯃꯈꯨꯠꯇꯣ ꯂꯦꯛ ꯂꯦꯛꯇꯅ ꯁꯥꯎꯔꯒ ꯊꯣꯛꯈ꯭ꯔꯦ꯫ ꯕꯤꯖꯣꯏꯗꯣ ꯃꯥꯒꯤ ꯐꯃꯨꯡꯗ ꯂꯣꯡꯅ ꯍꯤꯞꯂꯒ ꯃꯈꯨꯠꯇꯣ ꯃꯅꯝ ꯁꯨꯠ ꯁꯨꯠ ꯅꯝꯂꯒ, "ꯍꯥꯎꯔꯦ ꯃꯁꯤꯒꯤ ꯉꯥꯁꯤꯗꯤ꯫ ꯃꯁꯤꯗꯤ ꯉꯥꯌꯣꯟꯕꯤ ꯅꯨꯄꯤ ꯃꯆꯥꯗꯨꯒꯤ ꯃꯅꯥꯛꯇ ꯆꯠꯂꯒ ꯉꯥ ꯆꯔꯥ ꯑꯅꯤꯗ ꯈꯥꯏꯌꯨ ꯍꯥꯏꯔꯨ ꯇꯥꯔꯦ꯫ ꯑꯃꯣꯝ ꯑꯃꯒ ꯂꯥꯕ ꯑꯃꯒ꯫ ꯍꯌꯦꯡ ꯍꯦꯛꯇ ꯆꯠꯂꯨꯔꯒꯦ꯫" ꯁꯣꯝꯗ ꯑꯉꯧꯒ ꯏꯅꯥꯎꯆꯥꯒ ꯃꯅꯤꯒꯗꯨꯁꯨ ꯕꯤꯖꯣꯏꯒꯤ ꯌꯨꯝꯗꯣ ꯊꯕꯛ ꯃꯈꯥ ꯇꯥꯅ ꯁꯨꯔꯔꯣꯏ ꯍꯥꯏꯗꯨꯅ ꯃꯌꯨꯝ ꯃꯌꯨꯝꯗ ꯍꯟꯅꯔꯛꯂꯤ꯫ ꯑꯉꯧꯒꯤ ꯃꯌꯨꯝꯗꯅꯤ ꯑꯉꯧꯒꯤ ꯃꯃꯧ ꯅꯨꯄꯤ ꯊꯕꯥꯅ ꯃꯀꯨꯕꯣꯛꯇ ꯌꯦꯡꯂꯒ ꯃꯃꯥ ꯇꯥꯊꯣꯠꯄꯤꯗ, "ꯏꯃꯥ, ꯁꯕꯤꯔꯥꯡ ꯆꯥꯁꯤꯕ?" "ꯁꯕꯤꯔꯥꯡ ꯍꯥꯏꯕꯗꯤ ꯀꯔꯤꯅꯣ ꯏꯕꯦꯝꯃ?" "ꯈꯪꯁꯤꯟꯅꯗꯕ ꯇꯧꯅꯨ ꯏꯃꯥ, ꯕꯥꯖꯤ ꯂꯥꯛꯑꯒ ꯄꯤꯖꯅꯤ ꯍꯥꯏꯗꯨꯗꯤ ꯅꯪꯅ ꯑꯩꯉꯣꯟꯗ꯫" "ꯏꯕꯦꯝꯃ, ꯃꯁꯥ ꯄꯥꯟꯕ ꯃꯃꯩ ꯁꯥꯡꯕ ꯉꯥꯗꯨꯔꯥ? ꯑꯗꯨꯒꯨꯝꯕ ꯉꯥꯗꯨꯗꯤ ꯑꯩꯈꯣꯏꯒꯤ ꯇꯨꯔꯦꯜꯗ ꯑꯗꯨꯛ ꯌꯥꯝꯅ ꯐꯪꯂꯤꯗꯨꯗꯤ ꯍꯥ?" "ꯕꯥꯖꯤ, ꯑꯩꯈꯣꯏꯒꯤ ꯈꯨꯜꯗ ꯐꯪꯕ ꯉꯥꯗꯨꯗꯤ ꯃꯍꯥꯎꯁꯨ ꯑꯃꯠꯇ ꯌꯥꯎꯗꯕꯗꯨꯕꯨ, ꯃꯁꯛꯈꯛ ꯐꯖꯕꯗꯨꯕꯨ꯫ ꯃꯄꯥ, ꯁꯕꯤꯔꯥꯡꯗꯣ ꯃꯍꯥꯎ ꯑꯃꯨꯛꯇꯗꯤ ꯇꯪꯁꯤꯕ꯫ ꯂꯩꯕꯁꯨ ꯍꯦꯛꯇ ꯅꯪꯍꯧꯗꯦ, ꯇꯥꯞ ꯇꯥꯞ ꯍꯦꯛꯇ ꯂꯥꯛꯅꯈꯤ꯫" "ꯍꯣꯏꯅꯦ, ꯃꯗꯨꯒꯤ ꯉꯥꯗꯨ ꯌꯦꯡꯕꯗ ꯃꯁꯛ ꯃꯇꯧꯗꯨ ꯆꯥꯕ ꯌꯥꯝꯅ ꯍꯥꯎꯒꯗꯕ ꯃꯥꯜꯂꯤꯅꯦ꯫ ꯍꯧꯖꯤꯛꯇꯤ ꯃꯃꯜꯁꯨ ꯇꯞ ꯇꯥꯈꯩ ꯋꯥꯡꯈꯠꯈ꯭ꯔ ꯃꯥꯜꯂꯤꯅꯦ꯫" "ꯕꯥꯖꯤ, ꯑꯗꯨꯒꯤ ꯉꯥꯗꯨ ꯆꯥꯔꯕꯗꯤ ꯑꯉꯥꯡꯁꯦ ꯅꯨꯄꯥ ꯄꯣꯛꯀꯗꯧꯕ ꯃꯥꯜꯂꯤ꯫" "ꯀꯌꯥꯗ ꯈꯗ꯭ꯔꯛ ꯍꯩꯈ꯭ꯔꯕ ꯏꯃꯧꯅꯣ꯫" ꯅꯨꯃꯤꯗꯥꯡꯗꯣ ꯑꯉꯧꯒꯤ ꯏꯃꯨꯡꯗꯣ ꯁꯕꯤꯔꯥꯡ ꯍꯥꯏꯔꯤꯕ ꯉꯥ ꯑꯗꯨ ꯊꯣꯡꯂꯝꯃꯤ꯫ ꯉꯥ ꯑꯗꯨ ꯊꯣꯡꯕꯒꯤ ꯃꯅꯝꯅ ꯑꯉꯧꯒꯤ ꯏꯃꯨꯡꯗꯣ ꯃꯇꯤꯟ ꯀꯨꯠ ꯀꯨꯠ ꯌꯣꯠꯅꯔꯝꯃꯤ꯫ ꯑꯉꯧꯗꯨ ꯐꯨꯡꯒꯥꯗ ꯐꯝꯂꯒ, "ꯏꯕꯦꯝꯃ, ꯃꯨꯟꯕ ꯃꯨꯟꯗꯕ ꯃꯇꯨꯝ ꯑꯃꯠꯇ ꯃꯍꯥꯎ ꯌꯦꯡꯒꯦꯗꯅ꯫" "ꯕꯥꯖꯤ, ꯏꯃꯣꯏꯅꯨꯒꯤ ꯍꯥꯟꯅ ꯀꯠꯈꯤꯒꯦ꯫" "ꯑꯣ, ꯑꯗꯨꯗꯤ ꯁꯨꯃꯥꯏ ꯇꯧꯔꯣ꯫ ꯏꯃꯣꯏꯅꯨꯒꯤ ꯉꯥ ꯃꯇꯨꯝꯗꯣ ꯈꯔ ꯄꯧꯔꯞ ꯇꯧꯕ ꯑꯃ ꯌꯥꯎꯈꯤꯕꯅꯤ꯫ ꯃꯗꯨ ꯑꯣꯏꯅ ꯀꯠꯂꯣ꯫ ꯑꯗꯨꯒ ꯑꯩꯅ ꯑꯃꯨꯛ ꯆꯥꯊꯣꯛꯂꯒꯦ꯫" ꯇꯥꯟꯖꯥꯗꯨꯗ ꯊꯕꯥꯒꯤ ꯅꯨꯄꯥ ꯊꯣꯏꯕꯁꯨ ꯆꯪꯂꯛꯏ꯫ "ꯕꯥꯖꯤ, ꯉꯥ ꯈꯔ ꯌꯣꯛꯁꯤꯗꯅ꯫" "ꯑꯦ, ꯀꯔꯤ ꯉꯥ ꯌꯣꯛꯁꯤ ꯍꯥꯏꯅꯣꯅꯦ ꯏꯕꯨꯡꯉꯣ?" "ꯕꯥꯖꯤ, ꯁꯕꯤꯔꯥꯡ ꯍꯥꯏꯔꯤꯕ ꯉꯥꯗꯣ꯫" ꯊꯣꯏꯕꯗꯨ ꯋꯥ ꯉꯥꯡꯕ ꯁꯠ ꯂꯦꯞꯄꯒ ꯃꯅꯝ ꯁꯨꯠ ꯁꯨꯠ ꯅꯝꯂꯒ, "ꯑꯩꯈꯣꯏꯒꯤ ꯉꯥ ꯊꯣꯡꯕ꯭ꯔꯥ ꯊꯕ?" "ꯅꯪꯅ ꯌꯣꯛꯁꯤ ꯍꯥꯏꯔꯤꯕ ꯉꯥꯗꯣ ꯊꯣꯡꯉꯤꯅꯦꯍꯦ ꯏꯕꯣ꯫" "ꯑꯁ, ꯃꯅꯝꯁꯤꯗꯤ꯫ ꯏꯃꯥꯗꯤ?" "ꯃꯅꯤꯡꯗ ꯃꯁꯥ ꯌꯦꯡꯍꯜꯂꯨꯅꯦꯅ ꯊꯣꯛꯈꯤꯕꯅꯤ꯫ ꯅꯃꯥꯒꯤꯁꯦ ꯉꯁꯤꯗꯤ ꯐꯖꯅ ꯐꯨꯊꯔꯒꯦ ꯈꯜꯂ ꯃꯥꯜꯂꯦꯍꯦ꯫ ꯆꯈꯥꯎ ꯁꯦꯡꯗꯣꯛꯄ ꯆꯪꯈꯤꯕꯅꯤ꯫" "ꯑꯍꯣꯏꯒꯤ, ꯇꯥꯝꯆꯥ, ꯁꯕꯤꯔꯥꯡ ꯌꯣꯛꯁꯤ꯫ ꯉꯥꯌꯣꯟꯕꯤꯗꯒꯤ ꯁꯕꯤꯔꯥꯡ ꯉꯥꯁꯦ ꯑꯍꯤꯡꯕ ꯂꯩꯔꯒ ꯌꯣꯛꯁꯤ꯫" ꯉꯥ ꯌꯥꯝꯅ ꯐꯪꯕ ꯈꯨꯜ ꯑꯗꯨꯒꯤ ꯇꯨꯔꯦꯜ ꯑꯗꯣ ꯁꯕꯤꯔꯥꯡꯒꯤ ꯃꯍꯥꯎꯗ ꯂꯣꯏꯅ ꯉꯥꯎꯅꯈꯤꯗꯨꯅ ꯃꯌꯥꯝꯗꯣ ꯁꯕꯤꯔꯥꯡ ꯌꯣꯛꯅꯤꯡꯕꯒꯤ ꯋꯥꯈꯜꯗ ꯄꯨꯛꯅꯤꯡ ꯂꯣꯏꯅ ꯆꯪꯅꯈ꯭ꯔꯦ꯫ ꯑꯐꯕ ꯃꯤꯁꯨ ꯐꯠꯇꯕ ꯃꯤꯑꯣꯏꯁꯤꯡꯁꯨ ꯁꯕꯤꯔꯥꯡ ꯌꯣꯛꯂꯒꯦ ꯂꯣꯏꯅ ꯈꯟꯅꯈ꯭ꯔꯦ꯫ ꯅꯣꯡꯉꯥꯟꯕꯒ ꯂꯝꯂꯦꯟꯕꯒꯤ ꯉꯥ ꯌꯣꯟꯐꯝꯗ ꯁꯕꯤꯔꯥꯡ ꯂꯩꯕ ꯃꯤꯑꯣꯏ ꯃꯁꯤꯡ ꯊꯤꯕ ꯉꯝꯗꯈꯩ ꯂꯥꯛꯅꯔꯝꯃꯤ꯫ ꯑꯗꯨꯕꯨ ꯂꯝꯂꯦꯟꯕꯤꯗꯤ ꯃꯌꯥꯝꯒꯤ ꯅꯤꯡꯕ ꯊꯨꯡꯍꯟꯕꯗꯤ ꯉꯝꯂꯝꯗꯦ꯫ ꯉꯥ ꯂꯩꯕ ꯂꯥꯛꯄ ꯃꯤꯑꯣꯏ ꯑꯃꯅ, "ꯏꯕꯦꯝꯃꯅ ꯉꯥꯗꯣ ꯀꯩꯊꯦꯜ ꯇꯥꯅ ꯂꯣꯏꯅ ꯄꯨꯔꯛꯄ ꯉꯝꯗ꯭ꯔꯦ ꯍꯥꯏꯔꯒꯁꯨ, ꯉꯥꯗꯣ ꯏꯕꯦꯝꯃꯒꯤ ꯌꯨꯝꯗ ꯂꯥꯛꯂꯒ ꯂꯩꯔꯒꯦꯅꯦ ꯑꯩꯈꯣꯏ꯫" "ꯍꯣꯏ, ꯏꯄꯜ꯫" ꯂꯝꯂꯦꯟꯕꯤꯒꯤ ꯃꯇꯨꯡꯗꯒꯤ ꯀꯩꯊꯦꯜ ꯐꯝꯕꯤ ꯏꯅꯦꯗꯨꯅ, "ꯏꯕꯦꯝꯃ, ꯌꯨꯝꯗ ꯃꯤ ꯄꯨꯕ ꯌꯥꯗꯦꯀꯣ꯫ ꯍꯧꯖꯤꯛ ꯅꯪꯒꯤ ꯉꯥꯁꯦ ꯌꯣꯛꯅꯤꯡꯕ ꯃꯤ ꯂꯩꯔꯦ꯫" "ꯏꯃꯥ, ꯁꯤꯒꯤ ꯉꯥꯁꯤꯗꯤ ꯑꯇꯣꯞꯄ ꯏꯁꯤꯡꯗ ꯌꯣꯛꯄ ꯁꯤꯕꯅꯤ ꯍꯥꯏꯌꯦ ꯏꯄꯨꯒ ꯏꯕꯦꯟꯒꯅ꯫" "ꯑꯗꯨ ꯑꯣꯏꯔꯁꯨ ꯃꯤꯉꯣꯟꯗ ꯈꯪꯍꯟꯕ ꯌꯥꯗꯦ꯫ ꯉꯥ ꯑꯁꯤꯒꯤ ꯃꯔꯝꯗ ꯀꯔꯤꯒꯨꯝꯕ ꯃꯔꯝ ꯑꯃꯠꯇ ꯃꯤ ꯑꯇꯩꯗ ꯈꯪꯍꯟꯕ ꯌꯥꯗꯦꯀꯣ꯫ ꯋꯥꯔꯤꯗꯣ ꯑꯩ ꯀꯣꯟꯅ ꯍꯥꯏꯒꯦ꯫" ꯁꯣꯝꯗ ꯆꯂꯥꯝꯕꯒ ꯈꯣꯃꯩꯒꯗꯣ ꯉꯥꯒꯤ ꯇꯨꯔꯦꯜ ꯂꯩꯔꯥꯏꯗ ꯆꯠꯂꯤ꯫ ꯆꯂꯥꯝꯕꯅ, "ꯇꯥꯗ, ꯈꯨꯟꯒꯤ ꯃꯤ ꯃꯈꯩꯗꯤ ꯀꯩꯊꯦꯜꯒꯤ ꯉꯥꯗꯣ ꯂꯩꯅꯕ ꯍꯣꯠꯅꯕꯗ ꯀꯩꯊꯦꯜꯗ ꯃꯤ ꯌꯥꯔꯦꯛꯅꯕ ꯌꯥꯎꯅꯔꯦ ꯍꯥꯏꯔꯤꯅꯦ꯫ ꯅꯠꯇꯦ, ꯉꯥꯗꯨꯕꯨ ꯀꯌꯥ ꯌꯥꯝꯅ ꯍꯥꯎꯔꯕꯖꯥꯠꯅꯣꯅꯦ?" "ꯏꯅꯥꯎ ꯏꯕꯨꯡꯉꯣ, ꯑꯩꯗꯤ ꯁꯕꯤꯔꯥꯡ ꯍꯥꯏꯔꯤꯕ ꯉꯥꯗꯣ ꯑꯗꯨ ꯑꯣꯏꯅ ꯌꯣꯛꯂꯁꯤꯔꯥꯅ ꯁꯨꯝ ꯈꯜꯂꯛꯂꯤꯕꯅꯤ꯫ ꯁꯕꯤꯔꯥꯡ ꯑꯍꯤꯡꯕ ꯆꯥꯔ ꯈꯔ ꯂꯩꯔꯒ ꯄꯨꯈ꯭ꯔꯤ ꯑꯆꯧꯕ ꯑꯃ ꯇꯧꯔꯒ ꯌꯣꯛꯍꯧꯔꯁꯤꯔꯥ ꯈꯜꯂꯤꯕꯅꯤ꯫ ꯉꯔꯥꯡ ꯅꯨꯃꯤꯗꯥꯡ ꯃꯨꯅꯥꯜ ꯍꯣꯏꯒꯤ ꯏꯃꯨꯡꯁꯨ ꯁꯕꯤꯔꯥꯡ ꯊꯣꯡꯕ ꯃꯥꯜꯂꯤꯅꯦ꯫ ꯃꯣꯏ ꯏꯃꯨꯡꯗ ꯁꯕꯤꯔꯥꯡ ꯊꯣꯡꯉꯤꯁꯤ ꯑꯅꯤꯔꯛꯇꯤ ꯁꯨꯔ ꯃꯥꯜꯂꯦ꯫ ꯑꯍꯥꯟꯕ ꯊꯣꯡꯕꯗꯨꯃꯗꯤ ꯇꯦꯡꯀꯣꯠ ꯑꯃ ꯂꯥꯜꯂꯛꯈꯤ꯫ ꯉꯔꯥꯡꯗꯤ ꯂꯥꯜꯂꯛꯈꯤꯗ꯭ꯔꯦ꯫" "ꯑꯣ, ꯃꯍꯥꯎꯗꯤ ꯀꯔꯝ ꯇꯧꯏ ꯇꯥꯗ?" "ꯃꯍꯥꯎꯗꯤ ꯐꯖꯅ ꯂꯩꯔꯦ꯫ ꯉꯥꯗꯨꯒꯤ ꯃꯁꯛꯇꯨꯒ ꯍꯦꯛ ꯌꯦꯡꯕꯗ ꯎꯆꯦꯛ ꯇꯧꯅꯒ ꯄꯥꯏꯕ ꯉꯝꯂꯝꯒꯗꯕ ꯃꯥꯜꯂꯤ꯫ ꯃꯃꯩꯗꯨꯒ ꯃꯁꯥꯏꯒꯨꯞꯇꯨꯒ꯫ ꯇꯧꯕꯗꯤ ꯃꯨꯅꯥꯅ ꯇꯦꯡꯀꯣꯠ ꯑꯃ ꯂꯥꯜꯂꯛꯄꯗꯨꯁꯨ ꯑꯩꯅ ꯏꯟꯁꯥꯡ ꯃꯅꯝ ꯐꯖꯩꯀꯣꯅ ꯐꯥꯒꯤ ꯑꯣꯏ ꯀꯔꯤ ꯑꯣꯏ ꯍꯦꯛ ꯍꯥꯏꯔꯨꯔꯦ꯫ ꯃꯨꯅꯥꯅ ꯌꯥꯜꯂꯒ ꯄꯨꯁꯤꯟꯈꯤꯕꯗꯣ ꯎꯍꯧꯔꯕꯅꯤꯅ ꯑꯩꯁꯨ ꯊꯣꯡꯕ ꯂꯣꯏꯕꯒꯤ ꯇꯥꯟꯖꯥ ꯉꯥꯏꯔꯒ ꯍꯥꯏꯔꯤꯅꯤꯗ꯫" ꯆꯂꯥꯝꯕꯗꯣ ꯈꯣꯃꯩꯗ ꯌꯦꯡꯂꯒ, "ꯑꯗꯨ ꯑꯣꯏꯔꯒꯅ ꯁꯕꯤꯔꯥ ꯉꯥ ꯌꯣꯛꯄꯔꯣꯝꯗ ꯃꯥꯏ ꯑꯣꯟꯁꯤꯜꯂꯁꯤꯔꯣ ꯇꯥꯗ?" "ꯑꯣꯜꯂꯁꯤ꯫ ꯍꯣꯔꯦꯟ ꯅꯨꯃꯤꯗꯥꯡ ꯋꯥꯏꯔꯝ ꯀꯩꯊꯦꯜꯗ ꯆꯠꯂꯨꯔꯁꯤ꯫ ꯑꯗꯨꯒ ꯉꯥ ꯃꯆꯥ ꯄꯤꯌꯣ ꯍꯥꯏꯔꯁꯤ ꯍꯦꯛꯇ꯫" ꯅꯨꯃꯤꯗꯥꯡ ꯋꯥꯏꯔꯝꯗꯣ ꯈꯣꯃꯩꯒ ꯆꯂꯥꯝꯕꯒꯗꯣ ꯀꯩꯊꯦꯜꯗ ꯂꯥꯛꯄꯗ, ꯀꯩꯊꯦꯜꯗ ꯃꯤꯑꯣꯏ ꯀꯌꯥ ꯐꯛ ꯊꯥꯔꯒ ꯇꯨꯝ ꯇꯨꯝꯗꯅ ꯂꯩꯅꯔꯝꯕꯗꯨ ꯎꯕꯗ ꯆꯂꯥꯝꯕꯅ, "ꯀꯩꯅꯣ ꯇꯧꯔꯤ ꯃꯌꯥꯝꯁꯤꯅ?" "ꯑꯩꯈꯣꯏꯅ ꯈꯟꯕ ꯋꯥꯈꯜꯗꯨꯃꯛꯅꯤ ꯃꯣꯏꯅ ꯈꯜꯂꯤꯕꯁꯤꯁꯨ꯫ ꯑꯗꯣ ꯉꯥ ꯌꯣꯟꯕꯤꯗꯤ ꯑꯃꯠꯇ ꯂꯩꯇꯦꯗ ꯆꯂꯥꯝꯕ꯫" ꯅꯣꯡꯃ ꯅꯨꯃꯤꯗꯥꯡ ꯋꯥꯏꯔꯝ ꯑꯃꯅꯤ, ꯀꯩꯊꯦꯜ ꯐꯝꯕꯤ ꯏꯅꯦꯗꯣ ꯂꯝꯂꯦꯟꯕꯤꯒ ꯋꯥꯔꯤ ꯁꯥ ꯁꯥꯗꯨꯅ ꯆꯠꯂꯤ꯫ ꯂꯝꯂꯦꯟꯕꯤꯅ ꯀꯩꯊꯦꯜ ꯐꯝꯕꯤ ꯏꯅꯦꯗ, "ꯏꯅꯦ, ꯏꯕꯣꯛꯀ ꯏꯄꯨꯒ ꯑꯩꯒ ꯂꯩꯕꯅꯤ꯫ ꯑꯩꯅ ꯌꯨꯝꯁꯨ ꯄꯨꯔꯤꯅꯤ꯫" "ꯑꯣ ꯑꯣ, ꯑꯍꯜ ꯑꯅꯤꯗꯨꯕꯨ ꯆꯠꯄ ꯈꯣꯠꯄ ꯉꯝꯂꯤꯕ꯭ꯔꯣ ꯍꯥ? ꯂꯥꯎ, ꯅꯪꯒꯤ ꯌꯨꯝ ꯐꯥꯎꯕ ꯊꯤꯟꯕꯤꯔꯝꯒꯦ ꯑꯩ꯫" "ꯏꯅꯦ, ꯌꯨꯝ ꯌꯥꯝꯅ ꯂꯥꯞꯄꯦ꯫ ꯏꯅꯦ ꯑꯗꯨꯝ ꯍꯟꯕꯤꯈ꯭ꯔꯣ, ꯌꯥꯔꯅꯤꯌꯦ꯫" "ꯌꯥꯗꯦ, ꯌꯥꯗꯦ, ꯃꯗꯨ ꯌꯥꯗꯦ꯫ ꯅꯪꯅ ꯁꯕꯤꯔꯥ ꯉꯥ ꯄꯤꯔꯤꯁꯦ ꯆꯔꯥ ꯑꯍꯨꯝ ꯁꯨꯔꯦ꯫ ꯏꯆꯥ ꯅꯨꯄꯥ ꯑꯇꯣꯝꯕꯅꯁꯨ ꯉꯥꯡꯕꯅ ꯂꯣꯏꯔꯦ꯫ ꯏꯃꯥꯅ ꯉꯥꯗꯤ ꯑꯗꯨꯝ ꯂꯧꯏ, ꯑꯗꯨꯒ ꯏꯆꯜꯗꯨꯗꯤ ꯅꯣꯡꯃꯇ ꯃꯌꯨꯝ ꯐꯥꯎꯕ ꯊꯤꯟꯕꯤꯔꯨꯗꯦꯅ꯫" "ꯏꯃꯥ, ꯉꯥꯗꯨꯕꯨ ꯃꯍꯥꯎ ꯀꯔꯝꯅ ꯇꯧꯒꯦ? ꯀꯌꯥ ꯌꯥꯝꯅ ꯃꯍꯥꯎ ꯂꯩꯕꯒꯦ?" "ꯑꯁ, ꯄꯨꯟꯁꯤꯗꯅꯦ ꯑꯗꯨꯛ ꯌꯥꯝꯅ ꯍꯥꯎꯕ ꯉꯥꯒꯤ ꯃꯍꯥꯎ ꯂꯩꯇꯣꯟꯁꯤꯅꯅꯦ ꯑꯃꯨꯛꯇ ꯊꯦꯡꯂꯛꯇ꯭ꯔꯤ꯫ ꯀꯗꯣꯝꯅꯣ ꯅꯣꯏꯒꯤ ꯂꯝꯕꯤꯁꯦ, ꯌꯦꯠꯂ ꯑꯣꯏꯔꯥ?" "ꯏꯃꯥ, ꯌꯦꯠꯂꯣꯝꯗꯅꯦ, ꯁꯣꯝꯗ꯫" ꯃꯣꯏ ꯑꯅꯤꯗꯣ ꯁꯨꯝ ꯂꯥꯛꯄꯒ ꯈꯔ ꯃꯝꯂꯞ ꯁꯨꯂꯞ ꯇꯧꯕ ꯃꯐꯝ ꯑꯃ ꯊꯦꯡꯅꯩ꯫ ꯀꯩꯊꯦꯜ ꯐꯝꯕꯤ ꯏꯅꯦꯗꯣ ꯃꯇꯣꯝꯇ, "ꯏꯕꯦꯝꯃ, ꯃꯥꯡꯒꯤ ꯂꯝꯕꯤꯁꯤꯗꯤ ꯑꯣꯟꯊꯣꯛꯅꯁꯨ ꯈ꯭ꯔꯦꯗ꯫ ꯏꯕꯦꯝꯃ, ꯅꯪ ꯆꯠꯂꯣ꯫ ꯑꯩ ꯁꯤꯗꯒꯤ ꯍꯟꯈ꯭ꯔꯒꯦ꯫ ꯅꯣꯡꯃ ꯈꯔ ꯉꯟꯕ ꯅꯨꯃꯤꯠ ꯑꯃꯗ ꯊꯤꯜꯂꯒꯦꯀꯣ꯫" ꯀꯩꯊꯦꯜ ꯐꯝꯕꯤ ꯅꯨꯄꯤꯗꯣ ꯍꯣꯕꯦ ꯍꯣꯕꯦ ꯍꯟꯈ꯭ꯔꯦ꯫ ꯂꯝꯂꯦꯟꯕꯤꯗꯣ ꯀꯩꯊꯦꯜ ꯐꯝꯕꯤ ꯅꯨꯄꯤꯗꯨꯗ ꯉꯛꯅ ꯌꯦꯡꯂꯒ ꯂꯩꯍꯧꯏ꯫ ꯅꯨꯃꯤꯗꯥꯡꯅꯤ꯫ ꯂꯝꯂꯦꯟꯕꯤꯗꯣ ꯃꯩ ꯑꯃ ꯌꯥꯜꯂꯒ ꯃꯥꯒꯤ ꯌꯨꯝꯒꯤ ꯅꯥꯀꯟꯗ ꯂꯩꯕ ꯄꯨꯈ꯭ꯔꯤ ꯃꯆꯥꯗꯨꯗ ꯂꯥꯛꯏ꯫ ꯂꯝꯂꯦꯟꯕꯤꯒꯤ ꯄꯨꯈ꯭ꯔꯤꯔꯣꯝꯒꯤ ꯂꯥꯛꯐꯝ ꯂꯝꯕꯤꯗꯨꯒꯤ ꯃꯇꯥꯏꯗ ꯍꯧꯔꯤꯕ ꯅꯥꯄꯤꯁꯤꯡꯒꯤ ꯃꯆꯨꯗꯨ ꯃꯆꯨ ꯇꯔꯦꯠꯀꯤ ꯆꯨꯝꯊꯥꯡꯒꯨꯝꯅꯤ꯫ ꯂꯝꯂꯦꯟꯕꯤ ꯂꯥꯛꯄꯗ ꯃꯥꯂꯪꯕ ꯅꯨꯡꯁꯤꯠ ꯍꯨꯝꯂꯛꯄꯒꯨꯝꯅ ꯅꯥꯄꯤꯁꯤꯡꯗꯣ ꯇꯞꯅ ꯇꯞꯅ ꯂꯤꯔꯤ ꯂꯤꯔꯤꯁꯨ ꯅꯣꯝꯂꯤ꯫ ꯂꯝꯂꯦꯟꯕꯤꯗꯣ ꯃꯥꯒꯤ ꯁꯕꯤꯔꯥ ꯉꯥ ꯌꯣꯛꯄ ꯄꯨꯈ꯭ꯔꯤꯗꯨ ꯌꯧꯔꯛꯄꯒ ꯁꯕꯤꯔꯥ ꯉꯥꯁꯤꯡꯗꯣ ꯏꯁꯤꯡ ꯃꯊꯛꯇ ꯐꯔ ꯐꯔ ꯆꯣꯡꯕ ꯍꯧꯔꯛꯏ꯫ ꯏꯁꯤꯡ ꯃꯅꯨꯡꯗꯁꯨ ꯉꯥ ꯂꯤꯁꯤꯡ ꯀꯌꯥ ꯂꯝꯂꯦꯟꯕꯤ ꯂꯥꯛꯄꯒꯤ ꯈꯨꯗꯝ ꯐꯪꯕꯗ ꯀꯣꯏꯆꯦꯟ ꯆꯦꯜꯂꯤ꯫ ꯂꯝꯂꯦꯟꯕꯤꯗꯣ ꯄꯨꯈ꯭ꯔꯤ ꯃꯇꯥꯏꯗ ꯂꯦꯞꯂꯒ, "ꯍꯌꯦꯡꯗꯤ ꯉꯥꯁꯤꯡꯁꯦ ꯈꯔ ꯌꯥꯝꯅ ꯐꯥꯔꯒꯦ, ꯑꯗꯨꯒ ꯉꯥ ꯑꯁꯤꯕꯨ ꯆꯥꯅꯤꯡꯕꯁꯤꯡ ꯃꯅꯤꯡ ꯂꯣꯏꯅ ꯊꯨꯡꯍꯜꯂꯒꯦ꯫ ꯑꯁꯣꯝ ꯅꯥꯀꯟꯒꯤ ꯁꯕꯤꯔꯥ ꯉꯥꯁꯤꯗꯤ ꯃꯔꯨꯝ ꯄꯨꯔꯕ ꯃꯥꯜꯂꯦ꯫ ꯑꯁꯤꯃꯗꯤ ꯃꯆꯥ ꯀꯣꯛꯅꯕ ꯆꯥꯔ ꯁꯟꯗꯣꯛꯅꯕ ꯊꯝꯂꯒꯦ꯫ ꯍꯌꯦꯡ ꯑꯌꯨꯛꯇꯤ ꯉꯥ ꯃꯁꯤꯡ 100 ꯐꯥꯔꯒꯦ꯫" ꯂꯝꯂꯦꯟꯕꯤꯅ ꯂꯩꯔꯤꯕ ꯈꯨꯜ ꯑꯗꯣ ꯃꯤꯁꯨ ꯇꯥꯗꯦ, ꯄꯨꯡꯆꯤꯛ ꯆꯤꯛꯏ꯫ ꯑꯗꯨꯒ ꯃꯥꯒꯤ ꯂꯩꯐꯝ ꯑꯗꯨꯒꯤ ꯑꯋꯥꯡꯂꯣꯝ ꯊꯪꯕꯗ ꯏꯁꯤꯡ ꯆꯥꯏꯕꯤ ꯑꯋꯥꯡꯕ ꯆꯤꯡ ꯑꯃꯁꯨ ꯂꯩ꯫ ꯑꯔꯥꯞꯄ ꯆꯤꯡ ꯑꯗꯨꯒꯤ ꯃꯇꯣꯜꯗ ꯀꯅꯥꯒꯨꯝꯕ ꯑꯃ ꯂꯝꯂꯦꯟꯕꯤꯗ ꯌꯦꯡꯕꯒꯨꯝ, ꯂꯝꯂꯦꯟꯕꯤꯒꯤ ꯋꯥꯈꯜꯗ ꯍꯦꯛ ꯍꯦꯛ ꯐꯥꯎꯍꯟꯕꯒꯨꯝꯁꯨ ꯇꯧꯔꯤ꯫ ꯂꯝꯂꯦꯟꯕꯤꯗꯣ ꯉꯥꯁꯤꯡꯗꯨꯗ ꯌꯦꯡꯂꯝꯕꯗꯒꯤ ꯃꯀꯣꯛꯇꯨ ꯄꯥꯏꯔꯒ, "ꯀꯔꯤꯅꯣ ꯑꯩꯒꯤ ꯀꯣꯛꯁꯤꯅ ꯑꯁꯨꯛ ꯌꯥꯝꯅ ꯅꯥꯔꯤꯕꯁꯦ? ꯆꯤꯡ ꯑꯁꯤꯗꯒꯤ ꯀꯅꯥꯒꯨꯝꯕ ꯑꯃꯅ ꯑꯩꯕꯨ ꯇꯣꯏꯅ ꯌꯦꯡꯕꯒꯨꯝ ꯑꯩꯒꯤ ꯋꯥꯈꯜꯗ ꯐꯥꯎꯍꯜꯂꯤꯕꯁꯦ꯫ ꯑꯩ ꯀꯣꯛ ꯌꯥꯝꯅ ꯆꯤꯛꯏ꯫ ꯑꯩꯕꯨ ꯃꯐꯝꯁꯤꯗ ꯂꯩꯕꯁꯦ ꯌꯥꯝꯅ ꯆꯥꯟꯅꯗ꯭ꯔꯕ ꯖꯥꯠꯂꯥ?" ꯂꯝꯂꯦꯟꯕꯤꯗꯣ ꯃꯀꯣꯛꯇꯣ ꯄꯥꯏꯔꯒ ꯐꯝꯊꯕꯒ ꯂꯝꯂꯦꯟꯕꯤꯒꯤ ꯃꯅꯥꯛꯇ ꯃꯕꯣꯛꯀ ꯃꯄꯨꯒꯗꯨ ꯆꯪꯂꯛꯏ꯫ "ꯏꯕꯦꯝꯃ, ꯅꯪꯕꯨ ꯉꯥꯁꯤ ꯌꯣꯜꯂꯅꯨꯅꯦ꯫ ꯉꯥ ꯑꯁꯤ ꯌꯣꯜꯂꯤꯕ ꯃꯈꯩ ꯅꯪ ꯑꯗꯨꯝ ꯍꯥꯏꯅ ꯁꯨꯝ ꯇꯧꯒꯅꯤꯅꯦ꯫" "ꯏꯕꯣꯛ, ꯑꯩꯈꯣꯏ ꯑꯍꯨꯝꯗꯤ ꯉꯥꯁꯤꯅ ꯄꯨꯛ ꯊꯥꯛꯂꯤꯕꯅꯤ꯫" "ꯏꯕꯦꯝꯃ, ꯉꯥꯁꯦ ꯂꯥꯏꯒꯤ ꯉꯥꯅꯤꯅꯦ ꯅꯪꯕꯣ꯫ ꯉꯥꯁꯤꯗ ꯃꯤꯁꯧ ꯆꯪꯕ ꯌꯥꯗꯕꯅꯤꯅꯦ꯫ ꯉꯥ ꯃꯄꯨꯅ ꯁꯥꯎꯕꯒꯤꯅꯤ ꯅꯪꯅ ꯀꯣꯛ ꯍꯦꯛ ꯍꯦꯛ ꯆꯤꯛꯂꯤꯕꯗꯣ꯫ ꯉꯥ ꯑꯁꯤꯗ ꯃꯤꯁꯧ ꯆꯪꯂꯛꯂꯤꯕ ꯃꯈꯩ, ꯃꯤꯍꯧ ꯆꯥꯎꯔꯛꯂꯤꯕ ꯃꯈꯩ, ꯑꯇꯣꯞꯄ ꯃꯤꯑꯣꯏꯁꯤꯡꯅ ꯍꯨꯔꯥꯟ ꯆꯤꯟꯊꯤ ꯇꯧꯒꯦ ꯈꯟꯕ ꯍꯦꯜꯂꯛꯂꯤꯕ ꯃꯈꯩ, ꯅꯪ ꯅꯀꯣꯛ ꯌꯥꯝꯅ ꯆꯤꯛꯀꯅꯤ꯫ ꯃꯁꯤꯒꯤ ꯃꯔꯝ ꯋꯥꯔꯤ ꯂꯩ, ꯏꯕꯦꯝꯃ꯫" ꯂꯝꯂꯦꯟꯕꯤꯗꯨ ꯉꯥꯏꯍꯥꯛ ꯇꯨꯃꯤꯟꯅ ꯂꯩ, ꯑꯗꯨꯒ ꯃꯄꯨꯗ, "ꯄꯨꯄꯨ, ꯑꯁꯤꯒꯤ ꯆꯤꯡ ꯃꯇꯣꯟꯁꯤꯗ ꯀꯔꯤ ꯂꯩꯕꯒꯦ?" ꯃꯕꯣꯛꯀ ꯃꯄꯨꯒꯗꯨ ꯆꯤꯡ ꯃꯇꯣꯜꯗ ꯌꯦꯡꯂꯒ, "ꯑꯗꯨꯉꯩ ꯂꯥꯏ ꯍꯥꯛꯇꯛꯀꯤ ꯋꯥꯔꯤꯅꯤ꯫ ꯆꯤꯡ ꯑꯁꯤꯒꯤ ꯋꯥꯡꯃꯗ ꯅꯤꯡꯊꯧ ꯑꯃ ꯄꯥꯜꯂꯝꯃꯤ꯫ ꯃꯃꯤꯡꯅ ꯁꯥꯕꯤꯔꯥꯡ ꯀꯧꯏ꯫" "ꯄꯨꯄꯨ, ꯀꯩꯅꯣ, ꯁꯥꯕꯤꯔꯥꯡꯗꯤ ꯁꯤꯒꯤ ꯉꯥꯁꯤ ꯅꯠꯇ꯭ꯔꯣ?" "ꯃꯥꯅꯤ꯫ ꯋꯥꯔꯤ ꯑꯁꯤꯅ ꯉꯥ ꯑꯁꯤꯒꯤ ꯃꯔꯝ ꯑꯃꯗꯤ ꯃꯃꯤꯡ ꯈꯪꯒꯗꯧꯔꯤꯕꯅꯤ ꯅꯪꯅ꯫ ꯁꯥꯕꯤꯔꯥꯡ ꯍꯥꯏꯔꯤꯕ ꯅꯤꯡꯊꯧ ꯑꯁꯤ ꯂꯥꯏꯒꯤ ꯃꯇꯤꯛ ꯃꯌꯥꯏ ꯈꯔꯁꯨ ꯆꯦꯜꯂꯤ꯫ ꯑꯗꯨꯒ ꯑꯔꯥꯟꯕ ꯊꯕꯛ, ꯍꯨꯔꯥꯟ ꯆꯤꯟꯊꯤ ꯇꯧꯕꯁꯨ ꯌꯥꯗꯦ꯫ ꯀꯂꯛ ꯃꯤꯍꯧꯕꯁꯨ ꯌꯥꯗꯦꯗꯣ꯫ ꯃꯥꯅ ꯈ꯭ꯋꯥꯏꯗꯒꯤ ꯄꯥꯝꯖꯕ ꯊꯕꯛꯁꯤ ꯉꯥ ꯌꯣꯛꯄꯅꯤ꯫ ꯃꯔꯝꯗꯤ ꯃꯥꯅ ꯌꯥꯝꯅ ꯅꯨꯡꯁꯤꯖꯕ ꯅꯨꯄꯤ ꯑꯃꯈꯛ ꯍꯧꯖꯤꯛ ꯉꯥꯒꯤ ꯇꯨꯔꯦꯜ ꯂꯩꯕ ꯈꯨꯜ ꯑꯁꯤꯗ ꯂꯩꯔꯝꯃꯤ꯫" ꯂꯝꯂꯦꯟꯕꯤꯒꯤ ꯃꯄꯨꯅ ꯁꯥꯕꯤꯔꯥꯡ ꯅꯤꯡꯊꯧꯒꯤ ꯋꯥꯔꯤꯗꯣ ꯂꯝꯂꯦꯟꯕꯤꯗ ꯂꯤꯔꯛꯏ꯫ ꯅꯣꯡꯃ ꯁꯥꯕꯤꯔꯥꯡ ꯅꯤꯡꯊꯧꯗꯣ ꯆꯤꯡꯗꯣꯟꯗ ꯂꯦꯞꯄꯒ, "ꯂꯥꯟꯃꯤꯁꯤꯡꯗꯤ ꯂꯣꯏꯅ ꯂꯩꯍꯧꯔ ꯃꯥꯜꯂꯦꯅꯦ꯫ ꯋꯥꯕꯅꯁꯨ ꯂꯣꯏꯔꯝꯂꯅꯤ꯫ ꯈꯔꯁꯨ ꯋꯥꯁꯅꯨ꯫ ꯑꯩꯅ ꯏꯟꯅꯔꯛꯀꯅꯨ ꯍꯥꯏꯕꯁꯨ ꯌꯥꯗꯕꯅꯤ꯫" ꯅꯤꯡꯊꯧ ꯁꯥꯕꯤꯔꯥꯡꯒꯤ ꯃꯇꯨꯡꯗꯒꯤ ꯁꯦꯅꯥꯄꯇꯤꯅ, "ꯏꯅꯤꯡꯊꯧ, ꯑꯩꯗꯤ ꯂꯩꯍꯧꯗꯦꯀꯣ꯫" "ꯂꯥꯎꯅꯦ ꯅꯪꯕꯣ, ꯁꯦꯅꯥꯄꯇꯤ꯫ ꯌꯦꯡꯉꯣ, ꯃꯥꯡꯗ ꯎꯔꯤꯕ ꯈꯨꯜ ꯑꯁꯤꯗꯅꯤ ꯑꯩꯅ ꯈꯣꯏꯗꯥꯕꯤ ꯃꯍꯥꯛꯀꯤ ꯂꯩꯐꯝꯗꯣ꯫" "ꯏꯅꯤꯡꯊꯧ, ꯑꯗꯨꯗꯤ ꯏꯇꯩꯃꯗꯣ ꯎꯅꯔꯨꯁꯤꯔꯥ?" "ꯉꯥꯏꯈꯣ, ꯎꯅꯈꯤꯔꯣꯏꯁꯤ ꯏꯇꯥꯎ꯫ ꯑꯩꯅ ꯃꯉꯣꯟꯗ ꯈꯨꯗꯣꯜ ꯑꯃꯈꯛ ꯇꯝꯅꯤꯡꯂꯤ꯫" "ꯀꯔꯤ ꯀꯔꯝꯕ ꯈꯨꯗꯣꯜꯅꯣ, ꯏꯅꯤꯡꯊꯧ?" ꯅꯤꯡꯊꯧ ꯁꯥꯕꯤꯔꯥꯡꯗꯨ ꯃꯈꯨꯠ ꯃꯁꯥꯒ ꯊꯤꯜꯂꯒ ꯁꯦꯅꯥꯄꯇꯤꯗ, "ꯏꯇꯥꯎ, ꯑꯩꯗꯤ ꯃꯤꯠꯅ ꯌꯦꯡꯕꯗ ꯄꯨꯡꯁꯨꯝ ꯁꯨꯝꯍꯠꯀꯗꯕ ꯈꯨꯗꯣꯜ ꯑꯃ ꯇꯝꯅꯤꯡꯏ ꯃꯉꯣꯟꯗ꯫ ꯑꯩꯅ ꯃꯉꯣꯟꯗ ꯈꯨꯗꯣꯜꯗꯨ ꯍꯦꯛ ꯇꯝꯕꯒ, ꯃꯥꯅ ꯃꯁꯤꯒꯤ ꯈꯨꯗꯣꯜꯁꯤ ꯑꯩꯉꯣꯟꯗ ꯀꯅꯥꯅ ꯇꯝꯂꯛꯏꯅꯣ ꯍꯪꯂꯛꯄꯗ, ꯑꯩꯅ ꯇꯝꯕꯅꯤ ꯏꯁꯥꯅꯧ ꯍꯥꯏꯗꯅ ꯃꯌꯥꯝꯒꯤ ꯃꯃꯥꯡꯗ ꯊꯧꯅꯥ ꯐꯅ ꯊꯣꯛꯄꯗꯣ ꯄꯥꯝꯃꯤ꯫ ꯑꯗꯨꯗꯤ ꯏꯅꯤꯡꯊꯧ, ꯏꯇꯩꯃꯒꯤ ꯈꯨꯜꯁꯦ ꯂꯩꯀꯪꯂꯥ ꯑꯣꯏꯅ ꯎꯏ꯫ ꯌꯨꯝꯁꯤꯡ ꯑꯁꯤꯁꯨ ꯐꯤꯕꯝ ꯑꯃꯠꯇ ꯆꯥꯗꯦ꯫ ꯌꯥꯝꯅ ꯂꯥꯏꯔꯕ ꯈꯨꯡꯒꯪ ꯑꯣꯏꯅꯁꯨ ꯎꯏ꯫ ꯇꯨꯔꯦꯜ ꯐꯥꯎꯕ ꯍꯦꯛ ꯎꯗꯦ꯫ ꯌꯦꯡꯕꯗ ꯂꯩꯀ꯭ꯔꯛ ꯏꯆꯠ ꯆꯠꯂꯤ꯫ ꯑꯗꯨꯅ ꯇꯨꯔꯦꯜ ꯑꯃ ꯈꯨꯗꯣꯜ ꯇꯧꯔꯁꯤꯔꯥ ꯏꯅꯤꯡꯊꯧ?" ꯅꯤꯡꯊꯧꯗꯨ ꯁꯦꯅꯥꯄꯇꯤꯗ ꯅꯣꯛꯐꯦꯠ ꯇꯧꯅ ꯌꯦꯡꯂꯒ, "ꯑꯗꯨꯒ ꯇꯨꯔꯦꯜ ꯑꯗꯨꯗ ꯉꯥ ꯀꯌꯥ ꯀꯌꯥ ꯊꯥꯗꯔꯕ, ꯈꯨꯜ ꯑꯁꯤ ꯉꯥ ꯃꯔꯥꯡ ꯀꯥꯏꯅ ꯐꯪꯍꯜꯂꯕ?" "ꯍꯣꯏ ꯏꯅꯤꯡꯊꯧ, ꯇꯨꯔꯦꯜꯁꯤꯁꯨ ꯈꯨꯜꯁꯤ ꯀꯣꯏꯅ ꯆꯦꯜꯍꯜꯂꯁꯤ꯫ ꯑꯩꯒꯤ ꯋꯥꯈꯜꯗ ꯇꯨꯔꯦꯜꯁꯤ ꯏꯅꯤꯡꯊꯧ, ꯑꯩꯈꯣꯏ ꯑꯅꯤꯅ ꯂꯦꯞꯄꯤꯕ ꯆꯤꯡꯗꯣꯜꯁꯤꯗꯒꯤ ꯆꯦꯟꯊꯍꯜꯂꯁꯤꯔꯥ? ꯈꯨꯜꯁꯤꯗꯒꯤ ꯌꯦꯡꯈꯠꯂꯛꯄꯗꯁꯨ ꯌꯥꯝꯅ ꯐꯖꯔꯅꯤ꯫" "ꯑꯗꯨꯅ ꯐꯔꯅꯤ꯫ ꯑꯩꯈꯣꯏꯒꯤ ꯂꯩꯕꯥꯛꯁꯤꯗꯒꯤ ꯇꯨꯔꯦꯜ ꯑꯃ ꯆꯤꯡ ꯃꯇꯣꯟꯁꯤ ꯇꯝꯅ ꯄꯨꯔꯛꯂꯁꯤ꯫ ꯑꯗꯨꯒ ꯆꯤꯡꯗꯣꯜꯁꯤꯗ ꯇꯨꯔꯦꯜ ꯏꯁꯤꯡ ꯆꯥꯏꯕꯤ ꯑꯣꯏꯅ ꯊꯥꯗꯔꯒ ꯈꯨꯜ ꯑꯁꯤꯗ ꯏꯁꯤꯡ ꯑꯃꯗꯤ ꯉꯥ ꯃꯔꯥꯡ ꯀꯥꯏꯅ ꯐꯪꯍꯜꯂꯁꯤ꯫ ꯂꯥꯎ, ꯀꯣꯅꯨꯡꯂꯣꯝꯗ ꯍꯜꯂꯁꯤ꯫" ꯃꯇꯝ ꯈꯔꯒꯤ ꯃꯇꯨꯡꯅꯤ, ꯅꯣꯡꯃ ꯑꯌꯨꯛ ꯑꯃꯅꯤ, ꯅꯤꯡꯊꯧ ꯁꯥꯕꯤꯔꯥꯡꯅ ꯄꯥꯝꯖꯕ ꯅꯨꯄꯤ ꯑꯗꯨꯒꯤ ꯈꯨꯜꯒꯤ ꯏꯃꯨꯡ ꯑꯃꯗꯅꯤ꯫ ꯏꯃꯨꯡꯗꯨꯒꯤ ꯑꯍꯜ ꯑꯃ ꯇꯨꯝꯂꯝꯕꯗꯒꯤ ꯃꯃꯤꯠ ꯈꯪꯄꯥꯡ ꯄꯥꯡꯊꯣꯛꯂꯒ, "ꯀꯔꯤ ꯃꯈꯣꯟꯅꯣꯅꯦ? ꯈꯅꯥꯎꯅ ꯈꯅꯥꯎ ꯀꯪꯕꯒ, ꯏꯁꯤꯡꯅ ꯃꯔꯣꯜ ꯑꯃ ꯈꯧꯔꯥꯡꯕꯒ, ꯅꯣꯡ ꯆꯨꯕ꯭ꯔꯥꯅꯦ?" ꯑꯍꯜꯗꯣ ꯃꯈꯨꯠꯇꯨ ꯇꯞꯅ ꯏꯟꯈꯠꯂꯒ ꯐꯃꯨꯡꯗꯒꯤ ꯀꯨꯝꯊꯔꯒ ꯃꯄꯥꯟꯗ ꯊꯣꯛꯂꯛꯏ꯫ "ꯑꯣ, ꯁꯤꯗꯤ ꯌꯥꯝꯅ ꯃꯝꯂꯤꯗꯅ꯫ ꯊꯥꯁꯤꯁꯨ ꯃꯈꯥꯔꯣꯝꯗ ꯂꯩꯔꯤꯅꯦ꯫ ꯑꯗꯨꯒ ꯑꯩꯅ ꯍꯧꯖꯤꯛ ꯇꯥꯈꯤꯕ ꯃꯈꯣꯜꯗꯨꯅ ꯀꯔꯤꯅꯣ? ꯑꯃꯨꯛ ꯇꯥꯔꯛꯏꯅꯦ꯫ ꯀꯗꯣꯝꯗꯅꯣ ꯇꯥꯔꯤꯕ ꯃꯈꯣꯜꯁꯦ? ꯁꯣꯝꯗꯔꯥ? ꯁꯣꯝꯗꯔꯥ? ꯁꯣꯝꯗꯅꯤꯅꯦ꯫ ꯏꯁꯤꯡ ꯇꯥꯔꯛꯄꯒꯤ ꯃꯈꯣꯜꯅꯤꯅꯦ ꯁꯤꯗꯤ꯫ ꯍꯩ, ꯀꯔꯤꯅꯣ ꯑꯋꯥꯡꯂꯣꯝꯒꯤ ꯑꯔꯥꯞꯄ ꯆꯤꯡ ꯃꯇꯣꯜꯁꯤꯗ ꯂꯪꯅ ꯎꯔꯤꯕꯁꯦ? ꯑꯦ, ꯏꯁꯤꯡꯅꯤꯅꯦ ꯃꯁꯤꯗꯤ꯫" ꯑꯍꯜꯗꯣ ꯃꯁꯥ ꯊꯛ ꯊꯛ ꯅꯤꯛꯅ ꯃꯈꯣꯡꯗꯣ ꯃꯅꯤꯡ ꯍꯜꯂꯒ ꯊꯣꯡꯖꯤꯜ ꯃꯌꯥꯗ, "ꯏꯕꯦꯝꯃ! ꯏꯕꯦꯝꯃꯧ!" ꯏꯃꯨꯡꯗꯒꯤ ꯄꯂꯣꯏꯅꯨꯅ, "ꯕꯥꯖꯤ, ꯇꯥꯔꯦ꯫" "ꯅꯪꯕꯨ ꯃꯄꯥꯟꯗ ꯑꯃꯨꯛꯇ ꯊꯣꯛꯂꯛꯎꯅꯦ ꯏꯕꯦꯝꯃ꯫" "ꯉꯥꯏꯈꯣ ꯕꯥꯖꯤ, ꯑꯩꯈꯣꯏ ꯃꯅꯤꯡꯗ ꯃꯈꯣꯜ ꯑꯃ ꯇꯥꯏꯌꯦ꯫ ꯃꯈꯣꯜꯁꯦ ꯏꯁꯤꯡ ꯆꯦꯟꯕꯒꯤ ꯃꯥꯜꯂꯦ ꯕꯥꯖꯤ꯫ ꯑꯩꯈꯣꯏ ꯈꯨꯜꯁꯦ ꯀꯩꯅꯣꯝꯃ ꯇꯧꯗꯧꯔꯦ ꯕꯥꯖꯤ, ꯏꯁꯤꯡ ꯆꯥꯎꯗꯧꯔꯦ꯫" "ꯍꯩ, ꯑꯁ, ꯑꯁꯨꯛ ꯀꯨꯏꯕꯁꯤ ꯅꯣꯡ ꯑꯃꯨꯛꯇ ꯆꯨꯗ꯭ꯔꯒ ꯀꯗꯥꯏꯗꯒꯤ ꯏꯁꯤꯡ ꯆꯥꯎꯕꯅꯣ ꯍꯩ?" ꯃꯝꯂꯤ ꯃꯝꯂꯤꯕꯗꯨꯗ ꯃꯄꯥ ꯃꯆꯥꯗꯣ ꯌꯨꯝꯒꯤ ꯃꯅꯤꯡꯗ ꯆꯦꯜꯂꯤꯕ ꯐꯖꯔꯕ ꯇꯨꯔꯦꯜ ꯃꯄꯥꯜꯗꯨꯗ ꯐꯝꯂꯒ, "ꯀꯅꯥꯅ ꯇꯧꯕ ꯇꯨꯔꯦꯜꯅꯣꯅꯦ ꯃꯁꯤꯕꯣ? ꯉꯔꯥꯡ ꯅꯍꯥꯟꯗ ꯅꯠꯇ꯭ꯔꯣ ꯂꯩꯀ꯭ꯔꯛ ꯉꯥꯛꯇ ꯂꯝꯍꯥꯡ ꯑꯣꯏꯅ ꯂꯩꯍꯧꯕꯗꯨꯕꯣ? ꯑꯉꯛꯄꯅꯤꯀꯣ ꯃꯄꯨ ꯃꯥꯒꯤ ꯈꯨꯠꯁꯦꯝꯁꯤꯁꯨ꯫ ꯑꯗꯨꯒ ꯋꯥꯡꯈ꯭ꯔꯕ ꯆꯤꯡꯗꯣꯜꯁꯤꯗ ꯀꯅꯥ ꯀꯅꯥꯅ ꯏꯁꯤꯡ ꯊꯥꯗꯔꯛꯂꯤꯕ?" "ꯕꯥꯖꯤ, ꯂꯥꯏꯅ ꯁꯦꯝꯕ ꯇꯨꯔꯦꯜ ꯃꯥꯜꯂꯤ꯫ ꯍꯥꯏꯗꯤ ꯈꯨꯜꯒꯤ ꯃꯤꯁꯤꯡꯅ ꯑꯍꯤꯡ ꯑꯍꯤꯡ ꯏꯁꯩ ꯁꯛꯂꯒ ꯅꯣꯡ ꯀꯧꯊꯕꯗꯨꯗ ꯏꯁꯤꯡ ꯄꯤꯔꯛꯄ ꯃꯥꯜꯂꯦ ꯑꯩꯒꯤ ꯋꯥꯈꯜꯗ꯫" "ꯑꯣꯏꯔꯣꯏ, ꯑꯣꯏꯔꯣꯏ꯫ ꯇꯨꯔꯦꯜꯁꯦ ꯇꯥꯏꯕꯪ ꯃꯤꯅ ꯇꯧꯕ ꯑꯣꯏꯒꯗꯣꯏꯅꯤ꯫" ꯁꯣꯝꯗ ꯅꯤꯡꯊꯧ ꯁꯥꯕꯤꯔꯥꯡꯒ ꯁꯦꯅꯥꯄꯇꯤꯒ ꯌꯣꯝꯄꯥꯛ ꯄꯥꯏꯕ ꯂꯥꯟꯃꯤ 1000ꯃꯨꯛꯀ ꯆꯤꯡ ꯃꯇꯣꯟꯗ ꯂꯦꯞꯄꯒ ꯁꯦꯅꯥꯄꯇꯤꯅ, "ꯈꯨꯟꯖꯥꯁꯤꯡꯁꯦ ꯀꯌꯥꯗ ꯍꯔꯥꯎꯅ ꯇꯨꯔꯦꯜꯁꯤꯗ ꯀꯨꯝꯂꯒ ꯏꯔꯣꯏꯔꯤꯕꯅꯣ? ꯑꯁꯣꯝ ꯈꯨꯟꯌꯥꯏꯗꯁꯨ ꯖꯒꯣꯏ ꯏꯁꯩ ꯇꯧꯔꯤ ꯃꯥꯜꯂꯤꯅꯦ꯫ ꯁꯦꯅꯥꯄꯇꯤ, ꯂꯥꯟꯃꯤꯁꯥ, ꯑꯩꯗꯤ ꯊꯃꯣꯏꯁꯦ ꯄꯦꯜꯂꯦꯍꯦ꯫" ꯂꯥꯟꯃꯤ ꯑꯃꯅ, "ꯏꯅꯤꯡꯊꯧ, ꯇꯨꯔꯦꯜꯁꯤꯁꯨ ꯃꯤꯡ ꯊꯣꯟꯖꯤꯜꯂꯁꯤꯗꯅ ꯑꯗꯨꯗꯤ꯫" ꯁꯦꯅꯥꯄꯇꯤꯅ, "ꯇꯨꯔꯦꯜ ꯃꯃꯤꯡ ꯊꯣꯟꯈ꯭ꯔꯦ ꯂꯥꯟꯃꯤꯁꯥ꯫" "ꯀꯔꯤ ꯍꯥꯏꯅ ꯊꯣꯜꯂꯤꯕ ꯁꯦꯅꯥꯄꯇꯤ?" "ꯉꯥꯒꯤ ꯇꯨꯔꯦꯜ ꯍꯥꯏꯅ ꯊꯣꯟꯈ꯭ꯔꯦ ꯅꯤꯡꯊꯧ꯫" "ꯍꯥꯏ, ꯑꯗꯨꯗꯤ ꯇꯨꯔꯦꯜꯁꯤ ꯉꯥ ꯊꯨꯅ ꯊꯥꯗꯗꯕ ꯌꯥꯔꯣꯏꯗꯧꯔꯤꯍꯦ꯫ ꯍꯩ ꯂꯥꯟꯃꯤꯁꯥ, ꯍꯧꯖꯤꯛꯃꯛ ꯉꯥꯒꯤ ꯇꯨꯔꯦꯜꯁꯤꯗ ꯃꯆꯨ ꯀꯌꯥꯅ ꯂꯩꯇꯦꯡꯕ ꯏꯔꯝꯗꯝ ꯑꯁꯤꯗ ꯐꯪꯕ ꯉꯥ ꯃꯈꯜ ꯈꯨꯗꯤꯡꯃꯛ ꯇꯨꯔꯦꯜꯁꯤꯗ ꯊꯨꯅ ꯍꯩꯊꯧ꯫" ꯃꯤꯀꯨꯞ ꯐꯥꯗꯦ ꯂꯥꯟꯃꯤꯁꯤꯡꯗꯨꯅ ꯉꯥ ꯂꯥꯛ ꯀꯌꯥ ꯄꯨꯔꯛꯇꯨꯅ ꯇꯨꯔꯦꯜ ꯑꯗꯨ ꯉꯥꯒꯤ ꯏꯆꯥꯎ ꯑꯃꯨꯛ ꯊꯣꯛꯍꯜꯂꯝꯃꯤ꯫ ꯁꯣꯝꯗ ꯍꯤꯗꯦꯟ ꯃꯔꯤꯜꯗꯨꯗ ꯉꯥ ꯁꯪꯒꯨ ꯁꯪꯒꯨ ꯀꯨꯝꯊꯔꯛꯄꯗꯨꯗ ꯏꯁꯤꯡꯗ ꯏꯔꯣꯏꯔꯝꯕ ꯃꯤꯑꯣꯏ ꯀꯌꯥ ꯄꯥꯈꯠꯇꯨꯅ ꯆꯦꯟꯈꯠꯅꯔꯛꯂꯤ꯫ ꯈꯨꯟꯌꯥꯏꯗ ꯖꯒꯣꯏ ꯏꯁꯩ ꯇꯧꯔꯝꯕ ꯃꯤꯑꯣꯏ ꯀꯌꯥ ꯇꯨꯔꯦꯜꯂꯣꯝꯗ ꯆꯦꯟꯅꯔꯛꯏ꯫ ꯄꯥꯂꯣꯏꯅꯨꯒ ꯃꯄꯥꯒꯗꯨꯁꯨ ꯇꯨꯔꯦꯜ ꯃꯇꯥꯏꯗ ꯂꯦꯞꯂꯤ꯫ "ꯃꯁꯤꯗꯤ ꯂꯥꯏꯅ ꯅꯠꯇꯦꯕꯣ꯫ ꯇꯧꯕ ꯉꯝꯕ ꯃꯤ ꯑꯃꯅ ꯈꯨꯜ ꯑꯁꯤꯗ ꯇꯝꯕꯤꯔꯛꯄ ꯈꯨꯗꯣꯜ ꯑꯣꯏꯒꯅꯤ꯫" "ꯕꯥꯖꯤ, ꯑꯥꯒꯤ ꯆꯤꯡ ꯃꯇꯣꯟꯗ ꯃꯤ ꯃꯆꯥ ꯃꯆꯥ ꯂꯦꯞꯄ ꯎꯏꯌꯦ꯫" "ꯍꯣꯏꯅꯦ, ꯃꯤꯅꯤꯅꯦ꯫ ꯃꯤꯁꯤꯡꯁꯤꯁꯨ ꯌꯥꯝꯃꯤꯅꯦ꯫ ꯉꯥꯏꯈꯣꯅꯦ ꯏꯕꯦꯝꯃ, ꯃꯌꯥꯏꯗ ꯂꯦꯞꯄꯤꯕꯁꯤ ꯅꯤꯡꯊꯧꯒꯨꯝꯕ ꯃꯥꯟꯈ꯭ꯔꯦꯗ꯫ ꯑꯗꯨꯒ ꯑꯇꯩꯁꯤꯡꯁꯤꯅ ꯂꯥꯟꯃꯤ ꯃꯥꯟꯈ꯭ꯔꯦꯗ꯫" "ꯕꯥꯖꯤ, ꯅꯤꯡꯊꯧ ꯑꯣꯏꯒꯗꯧꯔꯤꯅꯦ꯫ ꯑꯁꯤꯗꯤ ꯆꯤꯡ ꯋꯥꯡꯃꯗ ꯂꯩꯕ ꯑꯩꯈꯣꯏ ꯂꯩꯕꯥꯛꯀꯤ ꯅꯤꯡꯊꯧ ꯁꯣꯏꯗꯅ ꯑꯣꯏꯒꯅꯤ ꯕꯥꯖꯤ꯫ ꯅꯣꯡꯃ ꯑꯩꯅ ꯏꯁꯤꯡ ꯊꯤꯕ ꯆꯠꯄꯗ ꯃꯇꯣꯟꯇ ꯁꯒꯣꯜ ꯇꯣꯡꯂꯒ ꯂꯥꯛꯂꯝꯃꯤ꯫" "ꯑꯣ, ꯑꯗꯨꯗꯤ ꯅꯤꯡꯊꯧꯁꯤꯅ ꯍꯩꯊꯔꯛꯄ ꯏꯁꯤꯡ ꯑꯣꯏꯒꯗꯣꯏꯅꯤꯅꯦ, ꯇꯨꯔꯦꯜꯒꯤ ꯏꯁꯤꯡꯁꯦ꯫" ꯈꯨꯟꯖꯥꯁꯤꯡꯗꯨꯁꯨ ꯆꯤꯡꯂꯣꯝꯗ ꯈꯨꯗꯣꯝꯕꯤ ꯊꯤꯜꯂ ꯊꯤꯜꯂꯒ ꯌꯦꯡꯅꯩ꯫ ꯆꯤꯡꯗꯣꯟꯗ ꯁꯦꯅꯥꯄꯇꯤꯅ, "ꯏꯅꯤꯡꯊꯧ꯫" "ꯀꯔꯤ ꯇꯥꯟꯅꯁꯤꯒꯦ ꯁꯦꯅꯥꯄꯇꯤ?" "ꯏꯅꯤꯡꯊꯧꯒꯤ ꯃꯤꯡꯗ ꯏꯇꯩꯃꯒꯤ ꯄꯨꯈ꯭ꯔꯤ ꯑꯃꯁꯨ ꯈꯨꯗꯣꯜ ꯇꯝꯕꯤꯔꯁꯤ꯫ ꯑꯗꯨꯒ ꯃꯥꯒꯤꯗꯃꯛ ꯃꯥꯂꯦꯝꯗ ꯑꯃꯠꯇ ꯐꯪꯗ꯭ꯔꯤꯕ ꯉꯥ ꯑꯃꯁꯨ ꯈꯨꯗꯣꯜ ꯇꯝꯕꯤꯔꯁꯤ꯫ ꯉꯥ ꯑꯗꯨꯒꯤ ꯃꯃꯤꯡꯅ ꯏꯅꯤꯡꯊꯧꯒꯤ ꯃꯤꯡ ꯊꯣꯜꯂꯁꯤ꯫" ꯂꯥꯟꯃꯤ ꯃꯌꯥꯝꯗꯨꯅꯁꯨ ꯁꯦꯅꯥꯄꯇꯤꯒꯤ ꯋꯥꯐꯝꯗꯨ ꯌꯥꯔꯝꯃꯤ꯫ ꯅꯨꯃꯤꯠ ꯊꯥ ꯈꯔꯒꯤ ꯃꯇꯨꯡꯅꯤ, ꯅꯣꯡꯃ ꯄꯥꯂꯣꯏꯅꯨꯒꯤ ꯈꯨꯟꯗ ꯅꯤꯡꯊꯧ ꯁꯥꯕꯤꯔꯥꯡꯒꯤ ꯃꯄꯥꯎ ꯑꯃ ꯂꯥꯛꯂꯝꯃꯤ꯫ ꯅꯤꯡꯊꯧꯒꯤ ꯃꯄꯥꯎꯗꯨ ꯇꯥꯕꯗ ꯈꯨꯟꯖꯥꯁꯤꯡ ꯑꯉꯛꯄ ꯍꯔꯥꯎꯕ ꯐꯥꯎꯅꯔꯝꯃꯤ꯫ ꯅꯤꯡꯊꯧꯒꯤ ꯃꯄꯥꯎꯗꯨ ꯀꯩꯊꯦꯜ ꯑꯃꯗ ꯇꯥꯎꯊꯔꯝꯕꯅ ꯀꯩꯊꯦꯜꯗꯨ ꯅꯤꯡꯊꯧꯒꯤ ꯋꯥꯔꯤꯅ ꯁꯔꯥꯁꯜꯂꯝꯃꯤ꯫ ꯑꯇꯣꯞꯄ ꯈꯨꯜꯁꯤꯡꯗꯒꯤ ꯉꯥ ꯂꯩꯕ ꯂꯥꯛꯄ ꯃꯤꯑꯣꯏ ꯀꯌꯥ ꯑꯃꯁꯨ ꯈꯨꯜ ꯑꯁꯤꯗ ꯅꯤꯡꯊꯧ ꯂꯥꯛꯄ ꯌꯦꯡꯒꯅꯤ ꯍꯥꯏꯗꯨꯅ ꯈꯨꯖꯤꯟ ꯐꯦꯡꯕ ꯌꯥꯎꯅꯈ꯭ꯔꯦ꯫ ꯉꯥꯌꯣꯟꯕꯤ ꯅꯨꯄꯤ ꯑꯃꯅ, "ꯅꯤꯡꯊꯧꯗꯣ ꯉꯥ ꯂꯩꯕ ꯂꯥꯛꯀꯦ ꯍꯥꯏꯔꯤ ꯑꯣꯏꯔꯝꯅꯤ꯫ ꯉꯥ ꯇꯞ ꯇꯥꯈꯩ ꯌꯣꯟꯁꯤꯟꯒꯦ ꯈꯪꯅꯤ꯫" ꯉꯥ ꯂꯩꯕ ꯂꯥꯛꯄ ꯑꯇꯣꯞꯄ ꯈꯨꯟꯒꯤ ꯅꯨꯄꯥ ꯑꯃꯅ, "ꯑꯩꯁꯨ ꯏꯅꯤꯡꯊꯧꯒ ꯈꯪꯅꯍꯧꯅꯕ ꯉꯥ ꯁꯪꯕꯥꯏ 10ꯃꯨꯛ ꯂꯩꯔꯒ ꯈꯨꯗꯣꯜ ꯇꯝꯁꯤꯟꯒꯦ꯫ ꯏꯅꯦ, ꯍꯌꯦꯡꯗꯤ ꯉꯥ ꯁꯪꯕꯥꯏ 10ꯃꯨꯛ ꯄꯨꯕꯤꯔꯛꯑꯣ꯫ ꯑꯩ ꯂꯣꯏꯅ ꯂꯩꯔꯒꯦꯀꯣ꯫" "ꯍꯣꯏ, ꯍꯣꯏ, ꯏꯕꯨꯡꯉꯣ꯫" "ꯑꯩꯁꯨ ꯅꯨꯄꯥꯁꯤꯗ ꯉꯥꯁꯤꯡꯁꯦ ꯃꯃꯜ ꯇꯥꯡꯅ ꯍꯦꯛꯇ ꯌꯣꯟꯁꯤꯜꯂꯒꯦ꯫" ꯂꯝꯂꯦꯟꯕꯤꯒꯤ ꯃꯄꯨꯗꯨ ꯋꯥꯔꯤ ꯂꯤꯔꯝꯕꯗꯒꯤ ꯁꯥꯕꯤꯔꯥꯡ ꯌꯣꯛꯄ ꯄꯨꯈ꯭ꯔꯤꯗꯨꯗ ꯌꯦꯡꯂꯒ, "ꯅꯣꯛꯅꯤꯡꯕ ꯑꯃꯅ, ꯅꯤꯡꯊꯧꯗꯣ ꯈꯨꯜ ꯑꯗꯨꯗ ꯂꯥꯛꯂꯕ ꯃꯇꯨꯡ, ꯅꯤꯡꯊꯧꯅ ꯄꯂꯣꯏꯅꯨ ꯀꯧꯕꯤ ꯅꯤꯡꯊꯧꯅ ꯄꯥꯝꯖꯕꯤ ꯂꯩꯁꯥꯕꯤꯗꯨꯗ ꯉꯥꯒꯤ ꯇꯨꯔꯦꯜ ꯑꯗꯨ ꯅꯤꯡꯊꯧ ꯁꯥꯕꯤꯔꯥꯡꯅ ꯄꯂꯣꯏꯅꯨꯗ ꯇꯝꯕ ꯈꯨꯗꯣꯜꯅꯤ ꯍꯥꯏꯔꯨꯕꯗꯒꯤ ꯈꯨꯟꯖꯥꯁꯤꯡꯗꯨꯅ ꯄꯂꯣꯏꯅꯨꯕꯨ ꯁꯥꯎꯈꯤꯕꯖꯥꯠꯅꯤ꯫ ꯃꯔꯝꯗꯤ ꯅꯤꯡꯊꯧ ꯑꯁꯤꯅ ꯈꯨꯟꯖꯥ ꯑꯩꯈꯣꯏꯕꯨ ꯅꯨꯡꯁꯤꯕꯒꯤꯗꯃꯛ ꯉꯥꯒꯤ ꯇꯨꯔꯦꯜ ꯑꯁꯤ ꯈꯨꯗꯣꯜ ꯇꯝꯕ ꯅꯠꯇꯦ, ꯅꯨꯄꯤꯒꯤꯗꯃꯛ ꯈꯨꯗꯣꯜ ꯇꯝꯕꯅꯤ꯫ ꯅꯤꯡꯊꯧꯅ ꯑꯩꯈꯣꯏꯕꯨ ꯅꯨꯡꯁꯤꯕ ꯅꯠꯇꯦ, ꯄꯥꯂꯣꯏꯅꯨ ꯍꯥꯏꯔꯤꯕ ꯅꯨꯄꯤꯁꯦ ꯂꯩꯕꯅ ꯑꯩꯈꯣꯏꯁꯦ ꯅꯤꯡꯊꯧꯅ ꯎꯁꯤꯠꯍꯟꯗ꯭ꯔꯦ ꯍꯦꯛꯇ ꯍꯥꯏꯅꯔꯦ꯫" "ꯄꯨꯄꯨ, ꯋꯥꯔꯤ ꯂꯣꯏꯔꯕꯣ?" "ꯈꯨꯜꯗꯣ ꯂꯥꯏ ꯍꯥꯛꯇꯛꯀꯤ ꯁꯥꯞ ꯑꯃꯁꯨ ꯂꯩꯕꯒꯤ ꯏꯁꯤꯡꯁꯨ ꯐꯪꯈꯤꯗꯕꯅꯤ ꯍꯥꯏ꯫ ꯃꯔꯝꯗꯤ ꯈꯨꯜ ꯑꯗꯨ ꯃꯩꯍꯧꯔꯣꯜꯗꯒꯤ ꯍꯧꯅ ꯃꯤ ꯌꯥꯝꯅ ꯐꯠꯇꯕ, ꯀꯂꯛ ꯃꯤꯍꯧꯕ ꯌꯥꯝꯅ ꯀꯟꯕ, ꯑꯐ ꯐꯠꯇ ꯈꯟꯊꯕ ꯉꯝꯗꯕ ꯃꯤꯑꯣꯏ ꯀꯥꯡꯂꯨꯞ ꯑꯃ ꯑꯣꯏꯕꯖꯥꯠꯅꯤ꯫ ꯃꯇꯝ ꯈꯔꯒꯤ ꯃꯇꯨꯡꯗ ꯅꯤꯡꯊꯧꯅ ꯈꯨꯜ ꯑꯗꯨꯗ ꯄꯥꯂꯣꯏꯅꯨꯕꯨ ꯑꯃꯨꯛ ꯎꯅꯕ ꯆꯠꯄꯗ, ꯄꯥꯂꯣꯏꯅꯨꯗꯨ ꯈꯨꯜ ꯑꯗꯨꯒꯤ ꯐꯠꯇꯕ ꯃꯤꯑꯣꯏꯁꯤꯡꯅ, 'ꯅꯪꯒꯤ ꯍꯥꯛꯇꯛꯇ ꯅꯤꯡꯊꯧꯅ ꯑꯩꯈꯣꯏꯕꯨ ꯎꯁꯤꯠꯍꯟꯗ꯭ꯔꯦꯅ' ꯃꯤꯌꯥꯝ ꯃꯃꯥꯡꯗ ꯃꯐꯤ ꯃꯔꯣꯜ ꯌꯥꯎꯗꯅ ꯈꯣꯡꯒꯣꯏꯅꯕꯤꯔꯝꯕꯗꯒꯤ ꯄꯥꯂꯣꯏꯅꯨꯗꯨ ꯃꯇꯣꯝꯇ ꯁꯤꯔꯒ ꯂꯩꯔꯝꯈꯤ꯫ ꯊꯧꯗꯣꯛꯇꯨꯅ ꯅꯤꯡꯊꯧꯒꯤ ꯊꯃꯣꯏ ꯃꯆꯦꯠ ꯀꯌꯥ ꯊꯣꯛꯅ ꯀꯥꯏꯈꯤ ꯑꯃꯗꯤ ꯐꯠꯇꯕ ꯃꯤꯑꯣꯏꯁꯤꯡ ꯑꯗꯨꯕꯨ ꯅꯤꯡꯊꯧꯅ ꯇꯝꯊꯤꯅ ꯍꯥꯠꯇꯣꯛꯂꯝꯃꯤ꯫ ꯈꯨꯟꯖꯥꯁꯤꯡ ꯑꯗꯨꯒ ꯅꯤꯡꯊꯧꯒ ꯌꯦꯛꯅꯕ ꯍꯥꯏꯕꯗꯨ ꯑꯣꯏꯈꯤ꯫ ꯑꯐꯕ ꯅꯤꯡꯊꯧꯅꯤ, ꯃꯥꯒꯤ ꯅꯨꯡꯁꯤꯕꯤ ꯄꯥꯂꯣꯏꯅꯨꯒꯤꯗꯃꯛ ꯈꯨꯗꯣꯜ ꯇꯝꯈꯤꯕ ꯉꯥꯒꯤ ꯇꯨꯔꯦꯜꯗꯨꯃꯗꯤ ꯃꯥꯡ ꯇꯥꯛꯍꯟꯈꯤꯗꯦ꯫ ꯑꯗꯨꯕꯨ ꯇꯨꯔꯦꯜ ꯑꯗꯨꯗ ꯍꯦꯛ ꯐꯪꯕ ꯉꯥ ꯑꯣꯏꯁꯅꯨ, ꯑꯇꯣꯞꯄ ꯊꯋꯥꯏ ꯄꯥꯟꯕ ꯑꯣꯏꯁꯅꯨ, ꯈꯨꯗꯤꯡꯃꯛ ꯃꯍꯥꯎ ꯂꯣꯏꯅ ꯃꯥꯡꯕ ꯑꯣꯏꯔꯁꯅꯣꯅ ꯄꯥꯂꯣꯏꯅꯨꯗ ꯇꯝꯕ ꯈꯨꯗꯣꯜꯅꯤꯅ ꯅꯤꯡꯊꯧ ꯁꯕꯤꯔꯥꯡꯅ ꯉꯥꯁꯤꯡꯗꯨꯒꯤ ꯃꯍꯥꯎ ꯂꯣꯏꯅ ꯃꯥꯡꯍꯟꯈꯤꯕꯅꯤ ꯏꯕꯦꯝꯃ꯫ ꯄꯨꯄꯨ, ꯍꯧꯖꯤꯛ ꯑꯩꯅ ꯉꯥ ꯌꯣꯟꯕ ꯆꯠꯂꯤꯕ ꯈꯨꯜꯗꯣ ꯃꯤ ꯌꯥꯝꯅ ꯐꯠꯇꯕ꯭ꯔꯣ? ꯊꯥꯏꯅꯒꯤ ꯃꯅꯤꯜ ꯈꯔ ꯈꯔꯗꯤ ꯂꯩꯕꯅꯤ, ꯀꯂꯛ ꯃꯤꯍꯧꯕꯒꯤ ꯏ ꯑꯃ꯫ ꯅꯪꯅ ꯀꯣꯛ ꯍꯦꯛ ꯍꯦꯛ ꯉꯥꯎꯔꯤꯕꯗꯣ ꯇꯨ, ꯑꯁꯤꯒꯤ ꯆꯤꯡ ꯃꯇꯣꯜꯁꯤꯗ ꯅꯤꯡꯊꯧ ꯁꯕꯤꯔꯥꯡꯒꯤ ꯊꯋꯥꯏ ꯍꯦꯛ ꯍꯦꯛ ꯊꯣꯛꯄꯅꯤ꯫ ꯇꯨꯔꯦꯜꯁꯦ ꯁꯪꯉꯤꯅꯦꯌꯦ, ꯅꯄꯨꯅ ꯍꯥꯏꯔꯤꯕ꯫ ꯑꯗꯨꯒ ꯄꯥꯂꯣꯏꯅꯨꯒꯤ ꯄꯨꯈ꯭ꯔꯤꯗꯒꯤ ꯁꯕꯤꯔꯥꯡ ꯉꯥꯁꯦ ꯐꯥꯗꯅꯕꯁꯨ ꯁꯪꯉꯤꯅꯦꯌꯦ꯫ ꯃꯥꯒꯤ ꯃꯇꯤꯛ ꯃꯌꯥꯏ ꯑꯗꯨꯝ ꯀꯟꯕꯅꯤ꯫ ꯑꯗꯨꯒꯤ ꯅꯪꯅ ꯄꯨꯈ꯭ꯔꯤꯁꯤꯗꯒꯤ ꯉꯥ ꯐꯥꯕꯗꯣ ꯁꯥꯎꯔꯤꯕꯅꯤ꯫ ꯑꯗꯨꯕꯨ ꯉꯥ ꯑꯁꯤꯅ ꯑꯩꯈꯣꯏꯕꯨ ꯍꯤꯡꯅꯕꯒꯤ ꯂꯝꯕꯤ ꯄꯤꯕꯅꯤ ꯍꯥꯏꯕꯁꯨ ꯅꯤꯡꯊꯧꯁꯤꯅ ꯈꯪꯕꯒꯤ ꯀꯔꯤꯁꯨ ꯑꯀꯥꯏꯕꯗꯤ ꯇꯧꯔꯛꯂꯣꯏꯗ꯫ ꯑꯗꯣ ꯁꯕꯤꯔꯥꯡ ꯉꯥꯁꯤꯗꯤ ꯄꯨꯈ꯭ꯔꯤꯁꯤꯗ ꯄꯥꯂꯣꯏꯅꯨꯒꯤꯗꯃꯛ ꯑꯇꯣꯞꯄ ꯄꯨꯈ꯭ꯔꯤ ꯇꯨꯔꯦꯜ, ꯍꯥꯏꯕꯗꯤ ꯄꯨꯈ꯭ꯔꯤ ꯑꯁꯤꯒꯤ ꯏꯁꯤꯡ ꯅꯠꯇꯕ ꯑꯇꯣꯞꯄ ꯏꯁꯤꯡ ꯑꯃꯠꯇꯗ ꯉꯥ ꯑꯁꯤ ꯌꯣꯛꯄ ꯌꯥꯗꯕ ꯍꯥꯏꯅꯁꯨ ꯅꯤꯡꯊꯧꯅ ꯂꯥꯏꯔꯣꯜ ꯇꯧꯔꯝꯃꯤ ꯍꯥꯏ꯫ ꯑꯗꯨꯒꯤꯅꯤ ꯑꯇꯣꯞꯄ ꯏꯁꯤꯡꯗ ꯉꯥ ꯑꯁꯤ ꯌꯣꯛꯄꯁꯨ ꯌꯥꯔꯣꯏ꯫ ꯅꯣꯡꯃ ꯅꯤꯅꯤꯃꯨꯛꯇꯤ ꯂꯝꯂꯦꯟꯕꯤꯗꯣ ꯉꯥꯁꯨ ꯐꯥꯗ꯭ꯔꯦ, ꯑꯗꯨꯒ ꯉꯥ ꯐꯥꯗ꯭ꯔꯕꯅꯤꯅ ꯉꯥ ꯌꯣꯟꯕꯁꯨ ꯆꯠꯇ꯭ꯔꯦ꯫ ꯉꯥꯒꯤ ꯇꯨꯔꯦꯜ ꯈꯨꯜꯒꯤ ꯀꯩꯊꯦꯜꯗ ꯁꯕꯤꯔꯥ ꯉꯥ ꯂꯩꯅꯕ ꯑꯃꯗꯤ ꯃꯕꯨꯛ ꯐꯠꯇꯕ ꯃꯤꯑꯣꯏꯁꯤꯡꯅ ꯂꯝꯂꯦꯟꯕꯤꯅ ꯃꯌꯨꯝ ꯍꯟꯈꯤꯕꯗ ꯁꯕꯤꯔꯥꯡ ꯌꯣꯛꯐꯝ ꯃꯐꯝ ꯈꯪꯗꯣꯛꯅꯕ ꯐꯠꯇ ꯊꯧꯔꯥꯡ ꯇꯧꯕꯁꯤꯡꯁꯨ ꯂꯝꯂꯦꯟꯕꯤꯅ ꯉꯥ ꯌꯣꯟꯕ ꯂꯥꯛꯇꯕꯗꯨꯗ ꯈꯣꯏꯗꯧ ꯊꯤꯠꯅꯔꯝꯃꯤ꯫ ꯃꯈꯣꯏ ꯃꯌꯥꯝꯗꯨꯒꯤ ꯃꯔꯛꯇꯨꯗ ꯃꯕꯨꯛ ꯈ꯭ꯋꯥꯏꯗꯒꯤ ꯐꯠꯇꯕꯁꯤ ꯈꯣꯃꯩꯒ ꯆꯂꯥꯝꯕꯒꯅ ꯑꯃꯨꯛ ꯑꯣꯏꯔꯝꯃꯤ꯫ "ꯆꯂꯥꯝꯕ! ꯆꯂꯥꯝꯕ!" ꯆꯂꯥꯝꯕꯗꯨ ꯃꯀꯣꯛꯇ ꯐꯤ ꯀꯨꯞꯁꯤꯜꯂꯒ, "ꯀꯔꯤꯅꯣ ꯇꯥꯗ? ꯉꯥꯏꯍꯥꯛ ꯎꯏꯒꯦ, ꯌꯦꯜꯂꯛꯈꯤꯅꯨꯕ꯫" "ꯏꯍꯦ, ꯃꯤ ꯂꯣꯏꯅ ꯇꯨꯝꯅꯈ꯭ꯔꯦꯅꯦ꯫ ꯂꯥꯛꯑꯣ, ꯁꯕꯤꯔꯥꯡ ꯌꯣꯛꯐꯝꯗ ꯆꯠꯂꯁꯤ꯫" "ꯑꯁ ꯇꯥꯗ, ꯏꯃꯥꯅ ꯉꯍꯥꯟ ꯉꯥꯌꯣꯟꯕꯤ ꯅꯨꯄꯤꯗꯣ ꯊꯤꯟꯕ ꯆꯠꯄꯗ ꯑꯆꯨꯞꯄ ꯃꯐꯝ ꯂꯝꯕꯤ ꯑꯃ ꯂꯩ ꯍꯥꯏꯕꯅꯤꯀꯣ꯫ ꯑꯗꯨꯒꯤ ꯏꯃꯥꯁꯨ ꯉꯥꯌꯣꯟꯕꯤ ꯅꯨꯄꯤꯗꯨꯒꯤ ꯁꯕꯤꯔꯥꯡ ꯌꯣꯛꯐꯝꯗꯣ ꯌꯧꯗꯅ ꯂꯥꯛꯑꯦ ꯍꯥꯏꯕꯅꯤ꯫ ꯑꯗꯣ ꯑꯩꯗꯤ ꯁꯕꯤꯔꯥꯡ ꯉꯥꯗꯣ ꯑꯍꯨꯝꯂꯛ ꯄꯨꯔꯛꯇꯅ ꯆꯥꯔꯦ꯫ ꯑꯩ ꯉꯥ ꯌꯣꯛꯇ꯭ꯔꯁꯨ ꯌꯥꯔꯦ꯫" "ꯑꯁ, ꯅꯣꯏ ꯏꯃꯥꯁꯨ ꯀꯤꯃꯟꯈ꯭ꯔꯦ꯫ ꯑꯗꯨꯛ ꯐꯖꯅ ꯍꯥꯏꯔꯒ ꯑꯗꯨꯛ ꯐꯖꯅ ꯁꯣꯏꯍꯟꯕ꯫ ꯀꯥꯟꯅꯗꯦ꯫ ꯅꯣꯏ ꯏꯃꯥꯅ ꯌꯧꯁꯤꯜꯂꯝꯕ ꯂꯝꯕꯤꯗꯣ ꯑꯗꯨ ꯐꯥꯎꯕ ꯆꯠꯂꯒ ꯃꯈꯥ ꯇꯥꯕꯗꯤ ꯑꯩꯅ ꯊꯣꯛꯄ ꯑꯗꯨꯝ ꯊꯤꯔꯒꯦ ꯃꯣꯏ ꯃꯌꯨꯝꯗꯣ꯫" ꯈꯣꯃꯩꯅ ꯆꯂꯥꯝꯕꯗꯣ ꯐꯤꯒ ꯄꯨꯂꯞ ꯆꯤꯡꯉꯒ ꯄꯨꯔꯛꯏ꯫ ꯃꯣꯏ ꯑꯅꯤꯗꯣ ꯂꯝꯂꯦꯟꯕꯒꯤ ꯈꯨꯜꯂꯣꯝꯗ ꯂꯥꯛꯅ ꯂꯥꯛꯅ ꯆꯂꯥꯝꯕꯅ, "ꯇꯥꯗ, ꯑꯩꯗꯤ ꯌꯥꯝ ꯇꯜꯂꯤꯀꯣ ꯂꯝꯕꯤꯁꯦ꯫ ꯃꯤ ꯏꯇꯥꯛ ꯇꯥꯛꯑꯗꯅ ꯉꯥ ꯍꯨꯔꯥꯟꯕ ꯆꯠꯄ꯭ꯔꯕꯨ ꯚꯨꯠ ꯑꯣꯛꯅꯔꯒ ꯑꯣꯏꯅ ꯍꯜꯂꯛꯇꯅꯕ꯫ ꯑꯗꯣ ꯇꯥꯗ, ꯑꯩꯈꯣꯏ ꯀꯩꯊꯦꯜꯗ ꯊꯨꯝ ꯈꯛꯇꯥꯡ ꯇꯥꯡꯈꯠꯂꯛꯏꯁꯤ ꯁꯦꯠꯂꯣꯡꯕ ꯃꯇꯩ ꯃꯅꯥꯎꯅ ꯕꯣꯔꯥ ꯕꯣꯔꯥ ꯂꯩꯕꯗꯒꯤꯅꯦ ꯍꯥꯏꯔꯤꯅꯦ꯫ ꯆꯨꯝꯖꯥꯠꯂꯣ ꯁꯤꯕꯣ?" "ꯃꯥꯅꯦ, ꯃꯥꯅꯦ꯫ ꯊꯨꯝ ꯌꯣꯟꯕꯤ ꯅꯨꯄꯤꯗꯨꯅ ꯍꯥꯏꯔꯛꯏ ꯑꯩꯉꯣꯟꯗꯁꯨ꯫ ꯃꯍꯥꯎ ꯌꯥꯎꯗꯕ ꯉꯥꯗꯣ ꯊꯨꯝ ꯄꯤꯖꯔꯒ ꯌꯣꯛꯑꯦꯁꯨ ꯍꯥꯏꯕꯅꯤ꯫ ꯑꯥꯗ ꯃꯥꯡꯗ ꯎꯔꯤꯕ ꯑꯁꯨꯛꯄ ꯂꯝꯕꯤ ꯑꯃ ꯂꯩ ꯍꯥꯏꯔꯤꯕꯁꯤ, ꯅꯣꯏ ꯏꯃꯥꯅ ꯍꯥꯏꯕꯗꯣ ꯃꯁꯤꯒꯤ ꯃꯐꯝꯁꯤ ꯑꯣꯏꯒꯗꯣꯏꯅꯤ꯫ ꯇꯥꯗ, ꯃꯁꯤꯒꯤ ꯑꯃꯝꯕ ꯃꯐꯝꯁꯤꯗꯤ ꯎꯕꯗ ꯀꯩꯅꯣꯝ ꯏꯇꯧ ꯇꯧꯏꯗ꯫ ꯂꯝꯕꯤꯁꯦ ꯄꯨꯝꯃꯝ ꯑꯗꯨꯝ ꯃꯝꯅ ꯂꯣꯏꯅ ꯎꯈ꯭ꯔꯤꯁꯤꯗꯤ꯫ ꯏꯕꯣ, ꯀꯤꯔꯗꯤ ꯇꯧꯒꯦ ꯈꯟꯕ ꯊꯕꯛ ꯑꯃꯠꯇ ꯇꯧꯕ ꯉꯝꯗꯕ ꯇꯥꯕ꯫" ꯃꯣꯏ ꯑꯅꯤꯗꯣ ꯑꯃꯝꯕ ꯑꯁꯨꯛꯄ ꯂꯝꯕꯤꯗꯨꯗ ꯁꯨꯝ ꯆꯪꯁꯤꯜꯂꯛꯄꯒ, ꯃꯃꯤꯠ ꯑꯅꯤ ꯂꯪꯇ꯭ꯔꯤꯛ ꯂꯪꯕ ꯅꯤꯡꯊꯧ ꯁꯥꯕꯤꯔꯥꯡꯒꯤ ꯊꯋꯥꯏꯗꯣ ꯂꯝꯕꯤ ꯃꯌꯥꯏꯗ ꯇꯞꯅ ꯇꯞꯅ ꯃꯃꯤ ꯁꯥꯃꯤ ꯊꯣꯛꯂꯛꯏ꯫ ꯃꯣꯏ ꯑꯅꯤꯁꯨ ꯂꯝꯕꯤꯒꯤ ꯈꯥ ꯋꯥꯡꯒꯤ ꯂꯩꯔꯥꯏꯗ ꯂꯝꯂꯦꯟꯕꯒꯤ ꯉꯥ ꯌꯣꯛꯐꯝ ꯄꯨꯈ꯭ꯔꯤ ꯌꯦꯡꯂꯤꯕꯅꯤ ꯍꯥꯏꯕꯒꯤ ꯃꯑꯣꯡꯗ ꯃꯉꯛꯇꯣ ꯊꯥꯡꯒꯠ ꯊꯥꯡꯒꯠꯇꯅ ꯂꯝꯂꯦꯟꯕꯒꯤ ꯄꯨꯈ꯭ꯔꯤꯗꯣ ꯊꯤꯅ ꯊꯤꯅ ꯑꯃꯝꯕ ꯂꯝꯕꯤꯗꯨꯗ ꯁꯨꯝ ꯆꯪꯁꯤꯜꯂꯛꯏ꯫ ꯑꯌꯨꯛꯅꯤ꯫ ꯀꯩꯊꯦꯜꯂꯣꯝꯗ ꯂꯝꯂꯦꯟꯕꯤꯅ ꯉꯥ ꯄꯨꯔꯛꯄ ꯉꯥꯏꯅꯔꯝꯕ ꯃꯤꯑꯣꯏꯁꯤꯡꯗꯨ ꯈꯣꯃꯩ ꯑꯃꯗꯤ ꯆꯂꯥꯝꯕꯒꯤ ꯊꯋꯥꯏ ꯌꯥꯎꯗ꯭ꯔꯕ ꯍꯛꯆꯥꯡ ꯑꯅꯤꯗ ꯇꯨꯃꯤꯟ ꯇꯨꯃꯤꯟꯅ ꯌꯦꯡꯂꯒ ꯂꯦꯞꯅꯔꯤ꯫ ꯑꯗꯨꯒ ꯀꯩꯊꯦꯜ ꯐꯝꯕꯤ ꯏꯅꯦꯗꯨꯅ ꯆꯂꯥꯝꯕꯗꯨ ꯀꯣꯜꯂꯒ ꯀꯞꯂꯤ꯫ "ꯇꯨꯔꯦꯜ ꯑꯁꯤꯒꯤ ꯋꯥꯔꯤ ꯑꯃꯗꯤ ꯁꯥꯕꯤꯔꯥꯡ ꯉꯥꯒꯤ ꯋꯥꯔꯤ ꯈꯪꯅ ꯈꯪꯅ ꯑꯩꯅ ꯏꯆꯥꯕꯨ ꯁꯤꯖꯔꯨꯔꯣ ꯊꯥꯔꯨꯕ ꯑꯩꯗꯤ ꯃꯥꯡꯂꯦꯗꯅ꯫" ꯃꯌꯥꯝꯗꯨ ꯆꯂꯥꯝꯕꯒꯤ ꯃꯃꯥꯒꯤ ꯋꯥꯗꯨ ꯇꯥꯕꯗ ꯑꯉꯛꯄ ꯐꯥꯎꯅꯔꯝꯃꯤ꯫ "ꯁꯥꯕꯤꯔꯥꯡ ꯉꯥ ꯄꯨꯊꯣꯛꯂꯤꯕ ꯏꯕꯦꯝꯃꯗꯣ ꯅꯤꯡꯊꯧ ꯍꯥꯛꯇꯛꯇꯒꯤ ꯂꯩꯔꯛꯄ ꯂꯥꯟꯃꯤ ꯑꯃꯒꯤ ꯁꯨꯊꯥꯡꯅꯤ꯫ ꯑꯗꯨꯕꯨ ꯉꯥ ꯄꯨꯊꯣꯛꯂꯤꯕ ꯃꯐꯝꯗꯣ ꯀꯅꯥ ꯑꯃꯠꯇꯅ ꯈꯪꯗꯕꯅꯤ꯫ ꯑꯩꯅꯁꯨ ꯑꯃꯨꯛꯇꯪ ꯈꯪꯗꯣꯛꯀꯦ ꯊꯧꯔꯥꯡꯂꯛꯄ ꯀꯨꯏꯔꯕꯅꯤ꯫ ꯀꯂꯛ ꯃꯤꯍꯧꯕ ꯌꯥꯗꯕ ꯅꯤꯡꯊꯧꯒꯤ ꯊꯋꯥꯏꯗꯨꯅ ꯉꯁꯤꯗꯤ ꯑꯩꯒꯤ ꯏꯆꯥꯒꯤ ꯊꯋꯥꯏ ꯂꯧꯕꯤꯈ꯭ꯔꯦ꯫" ꯇꯥꯟꯖꯥꯗꯨꯗ ꯂꯝꯂꯦꯟꯕꯤꯗꯨ ꯀꯩꯊꯦꯜꯗ ꯉꯥ ꯈꯔ ꯄꯨꯔꯒ ꯂꯥꯛꯂꯝꯃꯤ꯫ ꯑꯗꯨꯕꯨ ꯀꯩꯊꯦꯜꯗꯨꯗ ꯑꯣꯏꯔꯝꯂꯤꯕ ꯐꯤꯕꯝ ꯑꯗꯨꯅ ꯂꯝꯂꯦꯟꯕꯤꯗꯤ ꯑꯉꯛꯄ, ꯑꯀꯤꯕ ꯑꯃ ꯑꯣꯏꯈ꯭ꯔꯦ꯫ ꯁꯥꯕꯤꯔꯥꯡ ꯍꯥꯏꯔꯤꯕ ꯃꯍꯥꯎ ꯂꯩꯔꯕ ꯉꯥ ꯑꯗꯨ ꯂꯩꯅꯕꯒꯤꯗꯃꯛꯇ ꯀꯩꯊꯦꯜꯗ ꯂꯝꯂꯦꯟꯕꯤꯕꯨ ꯉꯥꯏꯅꯔꯝꯕ ꯃꯤꯑꯣꯏꯁꯤꯡ ꯂꯝꯂꯦꯟꯕꯤ ꯎꯕꯗ ꯑꯀꯤꯕ ꯐꯥꯎꯅꯔꯝꯃꯤ꯫ ꯂꯝꯂꯦꯟꯕꯤꯁꯨ ꯏꯉꯛ ꯉꯛꯅ, ꯏꯀꯤ ꯀꯤꯅ, ꯅꯤꯡꯊꯧ ꯁꯥꯕꯤꯔꯥꯡꯅ ꯃꯥꯒꯤꯗꯃꯛꯇ ꯈꯨꯗꯣꯜ ꯇꯝꯕꯤꯔꯝꯕ, ꯌꯦꯡꯕꯗ ꯄꯨꯛꯅꯤꯡ ꯍꯨꯅ ꯐꯖꯔꯕ ꯁꯥꯕꯤꯔꯥꯡ ꯉꯥꯗꯨ ꯉꯥꯒꯤ ꯀꯣꯜꯗꯨꯗꯒꯤ ꯍꯦꯛ ꯊꯥꯡꯗꯣꯔꯛꯄꯒ, ꯀꯩꯊꯦꯜꯗ ꯌꯥꯔꯦꯛꯅꯔꯝꯕ ꯃꯤꯑꯣꯏꯁꯤꯡꯗꯨ ꯂꯝꯂꯦꯟꯕꯤꯒꯤ ꯃꯅꯥꯛꯇ ꯇꯞꯅ ꯇꯞꯅ ꯆꯪꯅꯔꯛꯏ꯫ ꯃꯤꯀꯨꯞ ꯈꯔꯒꯤ ꯃꯇꯨꯡꯅꯤ꯫ ꯌꯥꯝꯈ꯭ꯔꯕ ꯃꯤꯌꯥꯝꯗꯣ ꯁꯥꯕꯤꯔꯥꯡ ꯍꯥꯏꯔꯤꯕ ꯌꯦꯡꯕꯗ ꯑꯉꯛꯄ ꯐꯪꯅ ꯐꯖꯔꯕ ꯉꯥꯗꯣ ꯃꯥꯒꯤ ꯃꯥꯒꯤ ꯃꯈꯨꯠꯇ ꯑꯃꯃꯝ ꯌꯥꯜꯂꯒ ꯇꯨꯃꯤꯟ ꯇꯨꯃꯤꯟꯅ ꯆꯠꯅꯈꯤ꯫ ꯂꯝꯂꯦꯟꯕꯤꯁꯨ ꯃꯥꯒꯤ ꯃꯄꯣꯠꯇꯨ ꯌꯣꯝꯂꯒ ꯃꯌꯨꯝꯗ ꯇꯨꯃꯤꯟꯅ ꯑꯃꯨꯛ ꯍꯟꯈꯤ꯫ ꯀꯩꯊꯦꯜ ꯐꯝꯕꯤ ꯏꯅꯦꯁꯨ ꯃꯆꯥꯕꯨ ꯀꯣꯜꯂꯒ ꯀꯞꯍꯧꯏ꯫ ꯈꯣꯃꯩꯒꯤ ꯏꯃꯨꯡ ꯃꯅꯨꯡꯗꯣ ꯈꯣꯃꯩꯒꯤ ꯃꯅꯥꯛꯇ ꯀꯞꯅ ꯂꯥꯎꯅꯗꯨꯅ ꯆꯦꯟꯁꯤꯟꯅꯍꯧꯏ꯫ ꯑꯁꯨꯝꯅ ꯀꯅꯥꯒꯨꯝꯕ ꯑꯃꯒꯤꯗꯃꯛꯇ ꯑꯐꯕ ꯊꯕꯛ ꯑꯃ ꯇꯧꯕ ꯃꯇꯝꯗ ꯊꯕꯛ ꯑꯗꯣ ꯃꯤꯌꯥꯝꯒꯤꯁꯨ ꯁꯔꯨꯛ ꯐꯪꯏ ꯈꯟꯊꯕ ꯉꯝꯗꯕ, ꯉꯥꯒꯤ ꯇꯨꯔꯦꯜ ꯃꯍꯥꯎ ꯌꯥꯎꯗꯕ ꯉꯥ ꯐꯪꯕ ꯈꯨꯜ ꯑꯗꯣ ꯃꯍꯧꯁꯥꯒꯨꯝ ꯂꯝꯂꯦꯟꯕꯤꯅ ꯄꯨꯔꯛꯄ ꯁꯥꯕꯤꯔꯥ ꯉꯥ ꯑꯗꯨꯈꯛ ꯂꯩꯔꯒ ꯆꯥꯔꯝꯃꯤ꯫ ꯆꯥꯕꯒꯤꯁꯨ ꯄꯦꯟꯕ ꯅꯥꯏꯅꯔꯝꯗꯦ꯫ ꯂꯝꯂꯦꯟꯕꯤꯁꯨ ꯅꯨꯡꯉꯥꯏ ꯌꯥꯏꯐꯕ ꯏꯃꯨꯡ ꯑꯃ ꯑꯣꯏꯔꯛꯇꯨꯅ ꯅꯨꯡꯉꯥꯏ ꯌꯥꯏꯐꯅ ꯄꯥꯟꯈꯤꯔꯝꯃꯤ꯫